ꯃꯇꯝ ꯑꯃꯗ ꯔꯍꯃꯇꯥꯕꯥꯗ ꯀꯧꯕ ꯑꯔꯤꯕ ꯁꯍꯔ ꯑꯃ ꯂꯩꯔꯝꯃꯤ꯫ ꯁꯍꯔ ꯑꯁꯤꯗ ꯁꯦꯡꯂꯕ ꯖꯣꯒꯤ ꯑꯃ ꯂꯥꯛꯂꯝꯃꯤ꯫ ꯃꯍꯥꯛ ꯁꯍꯔ ꯑꯗꯨꯒꯤ ꯃꯇꯥꯏꯗ ꯂꯩꯕ ꯎ ꯄꯥꯝꯕꯤ ꯑꯃꯒꯤ ꯃꯈꯥꯗ ꯃꯍꯥꯛꯀꯤ ꯂꯩꯐꯝ ꯑꯣꯏꯔꯝꯃꯤ꯫ ꯃꯐꯝ ꯑꯗꯨꯗ ꯃꯍꯥꯛꯅ ꯅꯨꯃꯤꯠ ꯀꯌꯥꯅꯤ ꯆꯥꯗ ꯊꯛꯇꯅ ꯕ꯭ꯔꯇ ꯇꯧꯗꯨꯅ ꯂꯩꯔꯝꯃꯤ꯫ ꯑꯁꯤꯒꯨꯝꯂꯕ ꯁꯦꯡꯂꯕ ꯖꯣꯒꯤ ꯑꯁꯤꯒꯤ ꯃꯤꯡꯆꯠ ꯑꯁꯤ ꯑꯊꯨꯕ ꯃꯇꯝꯗ ꯁꯍꯔ ꯑꯗꯨꯗ ꯁꯟꯗꯣꯛꯈꯤꯔꯝꯃꯤ, ꯑꯃꯁꯨꯡ ꯅꯨꯃꯤꯠ ꯈꯨꯗꯤꯡꯒꯤ ꯈꯨꯟꯖꯥꯁꯤꯡꯅ ꯃꯍꯥꯛꯄꯨ ꯎꯅꯕ ꯂꯥꯛꯈꯤ꯫ ꯌꯥꯝꯅ ꯊꯋꯥꯏ ꯌꯥꯎꯅ ꯃꯍꯥꯛꯀꯤ ꯊꯧꯖꯥꯜ ꯐꯪꯅꯅꯕ ꯃꯍꯥꯛꯀꯤ ꯏꯁꯣꯔꯒ ꯃꯥꯟꯅꯔꯕ ꯃꯄꯥꯎ ꯇꯥꯅꯕꯒꯤꯗꯃꯛ ꯂꯥꯛꯅꯔꯝꯃꯤ꯫ ꯏꯀꯨꯏ ꯀꯨꯏꯗꯅ ꯈꯨꯜ ꯑꯗꯨꯒꯤ ꯔꯥꯖꯥ ꯃꯁꯥꯃꯛꯁꯨ ꯖꯣꯒꯤ ꯑꯗꯨꯒꯤ ꯃꯔꯝꯗ ꯄꯥꯎ ꯇꯥꯔꯝꯃꯤ, ꯑꯃꯁꯨꯡ ꯖꯣꯒꯤ ꯑꯗꯨꯕꯨ ꯀꯧꯗꯨꯅ ꯃꯍꯥꯛꯀꯤ ꯄꯥꯎꯇꯥꯛ ꯑꯃꯗꯤ ꯊꯧꯖꯥꯜ ꯄꯤꯕꯤꯅꯕ ꯍꯥꯏꯖꯔꯝꯃꯤ꯫ ꯃꯆꯥꯅꯨꯄꯥ ꯑꯃꯇꯪ ꯐꯪꯖꯅꯕꯒꯤꯗꯃꯛꯇ ꯖꯣꯒꯤ ꯑꯗꯨꯒ ꯃꯍꯥꯛꯀ ꯆꯥꯡ ꯅꯥꯏꯅ ꯊꯦꯡꯅꯗꯨꯅ ꯄꯥꯎꯇꯥꯛ ꯂꯧꯖꯔꯝꯃꯤ꯫ ꯅꯨꯃꯤꯠꯇꯤ ꯑꯁꯨꯝ ꯑꯁꯨꯝ ꯍꯧꯈꯤ, ꯑꯗꯨꯕꯨ ꯃꯍꯥꯛꯀꯤ ꯅꯨꯄꯤꯗꯤ ꯃꯤꯔꯣꯜꯂꯛꯄ ꯂꯩꯔꯝꯗꯦ꯫ ꯃꯔꯝ ꯑꯗꯨꯅ ꯃꯍꯥꯛꯅ ꯌꯥꯔꯤꯕ ꯃꯈꯩ ꯖꯣꯒꯤ ꯑꯗꯨꯕꯨ ꯃꯥꯒꯤ ꯃꯅꯥꯛꯇ ꯂꯩꯍꯟꯅꯅꯕ ꯋꯥꯔꯦꯞ ꯂꯧꯔꯝꯃꯤ꯫ ꯃꯍꯥꯛꯅ ꯃꯍꯥꯛꯀꯤ ꯌꯨꯝꯒ ꯊꯪꯅꯅ ꯂꯥꯏꯁꯪ ꯑꯃ ꯁꯥꯔꯝꯃꯤ꯫ ꯂꯥꯏꯁꯪ ꯑꯗꯨꯒꯤ ꯃꯅꯥꯛꯇ ꯑꯄꯤꯛꯄ ꯌꯨꯝ ꯑꯃꯁꯨ ꯁꯥꯔꯝꯃꯤ꯫ ꯄꯨꯝꯅꯃꯛ ꯑꯁꯤ ꯁꯦꯝ ꯁꯥꯕ ꯂꯣꯏꯔꯕ ꯃꯇꯨꯡꯗ, ꯖꯣꯒꯤꯗꯨ ꯃꯐꯝ ꯑꯗꯨꯗ ꯂꯦꯡꯁꯤꯟꯕꯤꯅꯕ ꯍꯥꯏꯖꯔꯝꯃꯤ꯫ ꯅꯤꯡꯊꯧꯅ ꯖꯣꯒꯤꯗ ꯍꯥꯏꯖꯔꯝꯃꯤ ꯃꯗꯨꯗꯤ ꯅꯤꯡꯊꯧ ꯑꯃꯁꯨꯡ ꯃꯍꯥꯔꯥꯅꯤꯕꯨ ꯑꯐ ꯐꯠꯇ ꯂꯧꯁꯤꯡ ꯀꯌꯥ ꯇꯥꯛꯄꯤꯗꯨꯅ ꯂꯝꯖꯤꯡꯕꯤꯌꯨ ꯍꯥꯏꯔꯝꯃꯤ꯫ ꯃꯗꯨꯃꯛ ꯖꯣꯒꯤꯅ ꯌꯥꯕꯤꯔꯝꯃꯤ꯫ ꯑꯁꯨꯝꯅ ꯖꯣꯒꯤ ꯑꯗꯨ ꯃꯇꯝ ꯈꯔ ꯅꯤꯡꯊꯧꯒꯤ ꯊꯧꯖꯥꯜ ꯃꯈꯥꯗ ꯍꯤꯡꯂꯝꯃꯤ꯫ ꯖꯣꯒꯤ ꯑꯗꯨꯒꯤ ꯃꯤꯡꯆꯠꯁꯤ ꯂꯩꯕꯥꯛ ꯑꯗꯨꯗ ꯑꯁꯨꯝ ꯑꯁꯨꯝ ꯍꯦꯟꯒꯠꯂꯛꯂꯝꯃꯤ꯫ ꯃꯁꯤꯒꯤ ꯃꯇꯨꯡ ꯃꯇꯝ ꯈꯔ ꯍꯧꯈ꯭ꯔꯦ꯫ ꯍꯧꯖꯤꯛꯇꯤ ꯔꯍꯃꯇꯥꯕꯥꯗꯀꯤ ꯅꯤꯡꯊꯧꯒꯤ ꯃꯆꯥꯅꯨꯄꯥ ꯂꯩꯇ꯭ꯔꯕꯁꯨ ꯃꯍꯥꯛꯀꯤ ꯃꯆꯥꯅꯨꯄꯤ ꯑꯃ ꯐꯪꯖꯔꯝꯃꯤ꯫ ꯔꯥꯖꯀꯨꯃꯥꯔꯤꯅ ꯃꯄꯨꯡ ꯃꯔꯩ ꯐꯥꯔꯛꯄꯒꯤ ꯐꯖꯕꯁꯤ ꯀꯔꯤꯒ ꯆꯥꯡꯗꯝꯅꯔꯨꯅꯤ? ꯑꯎꯕ ꯀꯅꯥꯒꯤ ꯊꯃꯣꯏ ꯃꯍꯥꯛꯀꯤ ꯐꯖꯕꯅ ꯁꯨꯝꯍꯠꯂꯝꯃꯤ꯫ ꯃꯍꯥꯛꯀꯤ ꯃꯄꯥ ꯅꯤꯡꯊꯧꯅ ꯃꯇꯝ ꯀꯌꯥꯒꯤ ꯃꯃꯥꯡꯗꯒꯤ ꯃꯆꯥꯅꯨꯄꯤꯕꯨ ꯌꯨꯝꯂꯣꯟꯅꯕ ꯗꯤꯂꯥꯔꯥꯝꯒꯤ ꯅꯤꯡꯊꯧꯒꯤ ꯃꯆꯥꯅꯨꯄꯥ ꯑꯗꯨꯒ ꯂꯣꯏꯅꯅ ꯂꯨꯍꯣꯡꯅꯅꯕ ꯁꯤꯜꯂꯝꯃꯤ꯫ ꯑꯗꯨꯝ ꯑꯣꯏꯅꯃꯛ, ꯍꯧꯖꯤꯛ ꯐꯥꯎꯕꯒꯤ ꯑꯣꯏꯅꯗꯤ ꯃꯍꯥꯛꯀꯤ ꯃꯆꯥꯅꯨꯄꯤ ꯑꯁꯤ ꯂꯨꯍꯣꯡꯗ꯭ꯔꯤ꯫ ꯔꯥꯖꯀꯨꯃꯥꯔꯤꯗꯨ ꯃꯇꯝ ꯄꯨꯝꯕꯗ ꯍꯔꯥꯎ ꯇꯌꯥꯝꯗꯨꯅꯇ ꯂꯩꯖꯕ ꯑꯃꯗꯤ ꯆꯝꯅ ꯍꯤꯡꯖꯔꯝꯃꯤ꯫ ꯃꯍꯥꯛꯅ ꯁꯦꯡꯂꯕ ꯃꯤꯑꯣꯏ ꯍꯥꯏꯕꯗꯤ ꯖꯣꯒꯤ ꯑꯗꯨꯒꯤ ꯃꯔꯝꯗ ꯑꯃꯁꯨꯡ ꯖꯣꯒꯤ ꯑꯗꯨꯒꯤ ꯑꯉꯛꯄ ꯊꯕꯛꯁꯤꯡ ꯑꯗꯨꯒꯤ ꯃꯔꯝꯗ ꯄꯥꯎ ꯇꯥꯔꯝꯃꯤ꯫ ꯑꯗꯨꯝ ꯑꯣꯏꯅꯃꯛ, ꯃꯍꯥꯛꯄꯨ ꯎꯅꯗꯨꯅ ꯃꯍꯥꯛꯀ ꯋꯥꯔꯤ ꯁꯥꯕ ꯍꯥꯏꯕꯁꯤꯗꯤ ꯑꯣꯏꯊꯣꯛꯂꯝꯗꯦ, ꯃꯔꯝꯗꯤ ꯔꯥꯖꯀꯨꯃꯥꯔꯤꯗꯨ ꯀꯣꯅꯨꯡꯒꯤ ꯑꯀꯣꯏꯕꯗꯒꯤ ꯍꯦꯟꯗꯣꯛꯍꯜꯂꯝꯗꯦ ꯑꯃꯁꯨꯡ ꯀꯣꯅꯨꯡꯒꯤ ꯑꯀꯣꯏꯕꯁꯤꯡꯗꯨ ꯂꯥꯟꯃꯤ ꯀꯌꯥ ꯀꯌꯥꯅ ꯉꯥꯛ ꯁꯦꯟꯗꯨꯅ ꯂꯩꯔꯝꯃꯤ꯫ ꯑꯗꯨꯕꯨ ꯅꯣꯡꯃꯗꯤ ꯃꯍꯥꯛ ꯇꯥꯟꯖꯥ ꯌꯦꯡꯗꯨꯅ ꯀꯣꯅꯨꯡ ꯑꯗꯨꯗꯒꯤ ꯊꯣꯔꯛꯂꯝꯃꯤ, ꯑꯗꯨꯒ ꯅꯨꯃꯤꯗꯥꯡꯋꯥꯏꯔꯝꯒꯤ ꯃꯇꯝꯗ ꯖꯣꯒꯤꯒꯤ ꯂꯥꯏꯁꯪ ꯑꯗꯨꯗ ꯂꯥꯛꯂꯝꯃꯤ꯫ ꯑꯗꯨꯕꯨ ꯑꯣꯟꯊꯣꯛꯄꯒꯤ ꯃꯇꯧꯅꯤ, ꯖꯣꯒꯤ ꯑꯗꯨ ꯇꯁꯦꯡꯅ ꯃꯍꯥꯛꯅ ꯎꯕ ꯐꯪꯂꯤꯕ ꯑꯗꯨꯒꯨꯝ ꯑꯣꯏꯔꯝꯗꯦ꯫ ꯖꯣꯒꯤ ꯑꯗꯨꯅ ꯔꯥꯖꯀꯨꯃꯥꯔꯤꯕꯨ ꯎꯕ ꯃꯇꯝꯗ ꯅꯨꯡꯁꯤꯕ ꯐꯥꯎꯔꯝꯃꯤ꯫ ꯇꯁꯦꯡꯅ ꯃꯍꯥꯛ ꯔꯥꯖꯀꯨꯃꯥꯔꯤꯒꯨꯝ ꯅꯤꯡꯊꯤꯖꯕꯤ ꯑꯃꯨꯛ ꯐꯥꯎꯕ ꯎꯈꯤꯗ꯭ꯔꯤ ꯍꯥꯏꯅ ꯈꯟꯖꯔꯝꯃꯤ꯫ ꯃꯍꯥꯛꯅ ꯅꯨꯄꯤ ꯑꯗꯨꯕꯨ ꯃꯍꯥꯛꯀꯤ ꯅꯨꯄꯤ ꯑꯣꯏꯅꯤꯡꯂꯝꯃꯤ꯫ ꯇꯁꯦꯡꯅ ꯍꯥꯏꯔꯕꯗ, ꯖꯣꯒꯤꯒꯤ ꯊꯃꯣꯏꯗꯨ ꯅꯨꯡꯁꯤꯕꯅ ꯊꯜꯂꯝꯃꯤ꯫ ꯑꯗꯨꯕꯨ ꯅꯨꯄꯤꯃꯆꯥ ꯑꯁꯤꯗꯤ ꯃꯁꯥꯒꯤ ꯐꯖꯕꯈꯛ ꯅꯠꯇꯅ ꯂꯧꯁꯤꯡ ꯌꯥꯝꯅ ꯂꯩꯕ ꯃꯤꯁꯛ ꯑꯃꯅꯤ꯫ ꯖꯣꯒꯤꯅ ꯔꯥꯖꯀꯨꯃꯥꯔꯤꯒꯤ ꯃꯅꯥꯛꯇ ꯆꯪꯁꯤꯜꯂꯛꯂꯝꯃꯤ ꯑꯃꯁꯨꯡ ꯃꯔꯧ ꯂꯩꯅ ꯌꯦꯡꯂꯛꯂꯝꯃꯤ꯫ ꯃꯍꯥꯛꯀꯤ ꯃꯇꯧꯗ ꯔꯥꯖꯀꯨꯃꯥꯔꯤꯗꯨ ꯍꯩꯅꯗ꯭ꯔꯗꯨꯅ ꯃꯐꯝ ꯑꯗꯨꯗꯒꯤ ꯊꯨꯅ ꯊꯣꯛꯈꯤ꯫ ꯖꯣꯒꯤꯁꯨ ꯃꯇꯨꯡ ꯏꯟꯅꯔꯛꯂꯝꯃꯤ, ꯑꯗꯨꯕꯨ ꯃꯍꯥꯛ ꯅꯨꯄꯤꯃꯆꯥ ꯑꯗꯨꯒ ꯃꯥꯟꯅꯕ ꯉꯝꯂꯝꯗꯦ꯫ ꯔꯥꯖꯀꯨꯃꯥꯔꯤꯗꯨ ꯃꯍꯥꯛꯅ ꯇꯥꯟꯅꯅꯕ ꯍꯣꯠꯅꯕꯗ ꯌꯥꯝꯅ ꯋꯥꯅ ꯊꯣꯛꯈꯤ꯫ ꯃꯍꯥꯛꯅ ꯔꯥꯖꯀꯨꯃꯥꯔꯤꯅ ꯀꯟꯅ ꯆꯠꯂꯤꯕꯗꯨ ꯑꯄꯟꯕ ꯄꯤꯅꯅꯕ ꯍꯥꯏꯗꯨꯅ ꯃꯅꯥꯛꯇ ꯂꯩꯔꯝꯕ ꯍꯩꯖ꯭ꯔꯥꯡ ꯑꯃ ꯔꯥꯖꯀꯨꯃꯥꯔꯤ ꯇꯝꯅ ꯂꯪꯁꯤꯜꯂꯝꯃꯤ꯫ ꯃꯗꯨꯗ ꯔꯥꯖꯀꯨꯃꯥꯔꯤꯒꯤ ꯈꯣꯡꯗ ꯑꯁꯣꯛ ꯑꯄꯟ ꯅꯪꯍꯜꯂꯝꯃꯤ꯫ ꯔꯥꯖꯀꯨꯃꯥꯔꯤꯗꯨ ꯖꯣꯒꯤ ꯑꯗꯨꯒ ꯑꯣꯟꯁꯤꯟꯅꯗꯨꯅ ꯑꯋꯥꯏ ꯑꯈꯨꯝ ꯇꯧꯕ ꯄꯥꯝꯂꯝꯗꯦ, ꯃꯔꯝꯗꯤ ꯀꯣꯅꯨꯡꯒꯤ ꯃꯄꯥꯟꯗ ꯊꯣꯛꯂꯨꯕꯒꯤꯗꯃꯛ ꯃꯍꯥꯛꯀꯤ ꯃꯄꯥ ꯅꯤꯡꯊꯧꯅ ꯃꯍꯥꯛꯄꯨ ꯌꯥꯝꯅ ꯁꯥꯊꯤꯅ ꯆꯩꯔꯥꯛ ꯄꯤꯒꯅꯤ ꯍꯥꯏꯕꯁꯤ ꯃꯁꯥꯅ ꯈꯪꯖꯔꯝꯃꯤ꯫ ꯃꯔꯝ ꯑꯗꯨꯅ ꯃꯍꯥꯛꯅ ꯃꯈꯣꯡꯗ ꯌꯨꯡꯂꯤꯕ ꯍꯩꯖ꯭ꯔꯥꯡꯗꯨ ꯂꯧꯊꯣꯛꯇꯨꯅ ꯃꯐꯝ ꯑꯗꯨꯗꯒꯤ ꯌꯥꯝꯅ ꯊꯨꯅ ꯃꯍꯥꯛꯅ ꯍꯦꯛ ꯉꯝꯂꯤꯕ ꯃꯈꯩ ꯌꯥꯡꯅ ꯆꯦꯟꯈꯤ ꯑꯃꯁꯨꯡ ꯑꯁꯣꯛꯄꯗꯨ ꯀꯅꯥ ꯑꯃꯠꯇ ꯈꯪꯍꯟꯗꯅ ꯍꯤꯗꯥꯛ ꯂꯥꯡꯊꯛ ꯍꯥꯞꯆꯔꯝꯃꯤ꯫ ꯃꯊꯪꯒꯤ ꯅꯨꯃꯤꯠꯇ ꯅꯤꯡꯊꯧꯅ ꯖꯣꯒꯤꯒꯤ ꯃꯅꯥꯛꯇ ꯆꯠꯄ ꯃꯇꯝꯗ ꯖꯣꯒꯤ ꯑꯗꯨꯅ ꯅꯤꯡꯊꯧꯗ ꯋꯥ ꯂꯥꯡ ꯑꯃꯠꯇ ꯉꯥꯡꯂꯝꯗꯦ, ꯍꯟꯅ ꯐꯥꯎꯕ ꯌꯦꯡꯂꯝꯗꯦ꯫ ꯃꯇꯝ ꯑꯗꯨꯗ ꯅꯤꯡꯊꯧꯅ ꯍꯪꯉꯤ, "ꯍꯦ ꯖꯣꯒꯤ, ꯀꯔꯤ ꯇꯧꯔꯕꯒꯦ? ꯉꯁꯤ ꯑꯁꯤ ꯀꯔꯤꯒꯨꯝꯕ ꯋꯥ ꯑꯃꯠꯇ ꯍꯥꯏꯗ꯭ꯔꯕꯗꯤ?" ꯖꯣꯒꯤꯅ ꯈꯨꯝꯃꯤ, "ꯑꯗꯣꯝꯅ ꯇꯥꯕ ꯅꯨꯡꯉꯥꯏꯒꯗꯕ ꯑꯩꯒꯤ ꯋꯥ ꯑꯃꯠꯇ ꯂꯩꯖꯗꯦ, ꯑꯗꯨꯅ ꯉꯥꯡꯖꯗꯕꯅꯤ꯫" ꯅꯤꯡꯊꯧꯅ ꯑꯃꯨꯛ ꯍꯥꯏꯔꯝꯃꯤ, "ꯅꯍꯥꯛꯅ ꯍꯥꯏꯕ ꯄꯨꯝꯅꯃꯛ ꯑꯁꯤ ꯀꯔꯤꯒꯨꯝꯕ ꯑꯃꯠꯇ ꯑꯣꯏꯔꯕꯁꯨ ꯑꯩꯍꯥꯛꯅ ꯃꯃꯜ ꯌꯥꯝꯅ ꯂꯩꯅ ꯂꯧꯏ ꯍꯥꯏꯕꯁꯤ ꯅꯍꯥꯛꯅ ꯁꯣꯏꯗꯅ ꯈꯪꯕꯤꯔꯝꯒꯅꯤ꯫" ꯑꯗꯨꯕꯨ ꯖꯣꯒꯤ ꯑꯗꯨꯗꯤ ꯇꯨꯃꯤꯟꯅ ꯑꯗꯨꯝ ꯐꯝꯂꯝꯃꯤ꯫ ꯅꯤꯡꯊꯧꯅ ꯃꯍꯥꯛꯀꯤ ꯃꯇꯧ ꯑꯗꯨꯗ ꯍꯦꯟꯅ ꯈꯪꯅꯤꯡꯕ ꯑꯃꯒ ꯂꯣꯏꯅꯅ ꯍꯟꯖꯤꯟ ꯍꯟꯖꯤꯟ ꯃꯔꯝ ꯍꯪꯂꯝꯃꯤ꯫ ꯑꯔꯣꯏꯕꯗ ꯖꯣꯒꯤꯅ ꯍꯥꯏꯔꯛꯈꯤ, "ꯍꯦ ꯅꯤꯡꯊꯧ, ꯇꯥꯔꯣ, ꯑꯩ ꯅꯉꯣꯟꯗ ꯋꯥ ꯈꯔ ꯍꯥꯏꯒꯦ꯫ ꯁꯍꯔ ꯑꯁꯤꯗ ꯖꯤꯕ ꯑꯃꯈꯛ ꯂꯩꯔꯤ, ꯃꯗꯨꯕꯨ ꯅꯈꯣꯏꯅ ꯂꯣꯏꯁꯤꯟꯍꯧꯗ꯭ꯔꯕꯗꯤ ꯃꯐꯝ ꯑꯁꯤꯗ ꯂꯩꯔꯤꯕ ꯃꯤꯑꯣꯏ ꯈꯨꯗꯤꯡꯃꯛ ꯃꯍꯥꯛꯅ ꯍꯥꯠꯂꯛꯂꯒꯅꯤ꯫" ꯅꯤꯡꯊꯧꯗꯨ ꯋꯥꯈꯜ ꯂꯥꯡꯇꯛꯅꯔꯝꯃꯤ ꯑꯃꯁꯨꯡ ꯋꯥꯈꯜ ꯋꯥꯕ ꯍꯧꯔꯛꯈꯤ꯫ "ꯀꯔꯤ ꯍꯥꯏꯕ? ꯑꯀꯤꯕ ꯄꯣꯛꯍꯜꯂꯤꯕ ꯖꯤꯕꯗꯨ ꯀꯔꯤꯅꯣ, ꯀꯝꯗꯧꯕꯅꯣ ꯍꯥꯏꯕꯗꯨ ꯑꯃꯨꯛꯇ ꯍꯥꯏꯕꯤꯌꯨ꯫ ꯍꯦ ꯖꯣꯒꯤ, ꯑꯩꯕꯨ ꯃꯇꯦꯡ ꯄꯥꯡꯕꯤꯌꯨ꯫ ꯅꯍꯥꯛꯅ ꯍꯥꯏꯕ ꯈꯨꯗꯤꯡꯃꯛ ꯑꯩꯅ ꯁꯣꯏꯗꯅ ꯄꯥꯡꯊꯣꯛꯆꯒꯦ꯫" ꯖꯣꯒꯤꯅ ꯄꯥꯎꯈꯨꯝ ꯄꯤꯔꯛꯂꯝꯃꯤ, "ꯇꯁꯦꯡꯅ ꯃꯁꯤ ꯌꯥꯝꯅ ꯁꯥꯊꯤꯈ꯭ꯔꯕ ꯖꯤꯕ ꯑꯃꯅꯤ꯫ ꯃꯍꯥꯛ ꯐꯖꯔꯕ ꯅꯨꯄꯤꯃꯆꯥ ꯑꯃꯒꯤ ꯁꯛꯂꯣꯟꯗ ꯂꯩꯔꯤꯕꯅꯤ, ꯑꯗꯨꯕꯨ ꯇꯁꯦꯡꯅꯃꯛꯇꯤ ꯌꯥꯝꯅ ꯐꯠꯇ꯭ꯔꯕ ꯊꯋꯥꯏ ꯑꯃꯅꯤ꯫ ꯉꯔꯥꯡ ꯅꯨꯃꯤꯗꯥꯡ ꯑꯁꯤ ꯑꯩꯕꯨ ꯃꯍꯥꯛꯅ ꯎꯅꯕ ꯂꯥꯛꯈꯤ꯫ ꯑꯩꯅ ꯃꯍꯥꯛꯀꯤ ꯐꯖꯕꯗꯨ ꯌꯦꯡꯂꯨꯕ ꯃꯇꯝꯗꯗꯤ ꯑꯀꯤꯕ ꯐꯪꯂꯕ ꯁꯛꯇꯝꯗ ꯎꯈꯤ꯫ ꯃꯥꯒꯤ ꯃꯌꯥꯁꯤꯡ ꯑꯗꯨꯁꯨ ꯌꯥꯝꯅ ꯀꯤꯅꯤꯡꯉꯥꯏ ꯑꯣꯏꯔꯕ ꯁꯛꯐꯝ ꯑꯃ ꯑꯣꯏꯔꯛꯈꯤ꯫ ꯃꯥꯒꯤ ꯃꯃꯤꯠ ꯑꯗꯨ ꯃꯩꯕꯨꯜꯒꯨꯝ ꯉꯥꯡꯁꯪ ꯉꯥꯡꯏ꯫ ꯃꯍꯥꯛꯀꯤ ꯃꯌꯥ ꯑꯗꯨꯅ ꯁꯨꯝꯈꯤꯗꯨꯅ ꯑꯩ ꯐꯥꯎꯕ ꯁꯪꯁꯥꯔ ꯑꯃꯗ ꯇꯥꯎꯔꯨꯔꯦ꯫" ꯅꯤꯡꯊꯧꯗꯨ ꯑꯉꯛꯄ ꯄꯥꯎꯗꯨ ꯇꯥꯕꯗ ꯋꯥ ꯉꯥꯡꯕ ꯐꯥꯎꯕ ꯀꯥꯎꯕ ꯃꯈꯩ ꯃꯌꯥ ꯀꯥꯔꯝꯃꯤ꯫ ꯑꯗꯨꯕꯨ ꯊꯪꯅꯕ ꯃꯤꯠꯀꯨꯞꯇ ꯅꯤꯡꯊꯧꯅ ꯍꯥꯏꯔꯛꯈꯤ, "ꯍꯥꯏꯕꯤꯌꯨ, ꯑꯩꯅ ꯃꯍꯥꯛꯄꯨ ꯃꯇꯧ ꯀꯔꯝꯅ ꯃꯁꯛ ꯈꯪꯗꯧꯔꯤꯕꯅꯣ?" ꯖꯣꯒꯤꯅ ꯈꯨꯝꯃꯤ, "ꯊꯤꯕꯗ ꯀꯜꯂꯨ, ꯏꯅꯤꯡꯊꯧ꯫ ꯃꯍꯥꯛꯀꯤ ꯃꯈꯣꯡꯗ ꯊꯥꯡꯅ ꯁꯣꯛꯈꯤꯕꯅꯤ꯫ ꯃꯈꯣꯡꯗ ꯁꯣꯛꯈꯤꯕꯒꯤ ꯃꯃꯤ ꯂꯩꯕ ꯅꯨꯄꯤꯃꯆꯥ ꯑꯃ ꯊꯤꯒꯗꯕꯅꯤ꯫ ꯃꯍꯥꯛꯄꯨ ꯍꯦꯛ ꯐꯪꯕꯒ ꯑꯩꯉꯣꯟꯗ ꯍꯥꯏꯔꯛꯎ꯫ ꯑꯩꯅ ꯅꯍꯥꯛꯄꯨ ꯃꯊꯪ ꯀꯔꯤ ꯇꯧꯒꯗꯒꯦ ꯍꯥꯏꯕꯗꯣ ꯃꯊꯪ ꯃꯊꯪ ꯍꯥꯏꯔꯒꯦ꯫" ꯅꯤꯡꯊꯧꯗꯨ ꯌꯥꯝꯅ ꯊꯨꯅ ꯆꯠꯈꯤ ꯑꯃꯁꯨꯡ ꯑꯊꯨꯕ ꯃꯇꯝꯗ ꯃꯍꯥꯛꯀꯤ ꯂꯥꯟꯃꯤ ꯄꯨꯝꯅꯃꯛ ꯄꯨꯗꯨꯅ ꯍꯥꯏꯔꯤꯕ ꯅꯨꯄꯤ ꯃꯆꯥ ꯑꯁꯤ ꯊꯤꯔꯨꯅꯕ ꯊꯥꯗꯣꯛꯈꯤꯔꯝꯃꯤ꯫ ꯅꯨꯃꯤꯠ ꯅꯤꯅꯤ ꯂꯦꯞꯇꯅ ꯃꯤꯁꯛ ꯑꯗꯨ ꯊꯤꯔꯝꯃꯤ꯫ ꯀꯣꯟꯅꯊꯪꯗ ꯃꯈꯣꯡꯗ ꯊꯥꯡꯅ ꯁꯣꯛꯄ ꯃꯤꯗꯤ ꯀꯣꯅꯨꯡꯗ ꯂꯩꯔꯤꯕ ꯔꯥꯖꯀꯨꯃꯥꯔꯤ ꯈꯛꯇꯅꯤ ꯍꯥꯏꯕꯁꯤ ꯅꯤꯡꯊꯧꯅ ꯈꯪꯂꯛꯈꯤ꯫ ꯅꯤꯡꯊꯧꯗꯨ ꯃꯊ꯭ꯋꯥꯏ ꯋꯥꯖꯔꯝꯃꯤ꯫ ꯃꯍꯥꯛꯅ ꯖꯣꯒꯤꯒꯤ ꯃꯅꯥꯛꯇ ꯂꯥꯛꯇꯨꯅ ꯖꯣꯒꯤꯅ ꯍꯥꯏꯈꯤꯕ ꯋꯥꯐꯝꯗꯨ ꯑꯁꯣꯏꯕ ꯂꯩꯔꯕ꯭ꯔꯥ? ꯅꯍꯥꯛꯅ ꯍꯥꯏꯔꯤꯕ ꯃꯤ ꯑꯗꯨ ꯂꯩꯕꯥꯛ ꯑꯁꯤꯗ ꯀꯣꯏꯅ ꯊꯤꯍꯜꯂꯨꯔꯦ, ꯑꯗꯨꯕꯨ ꯃꯈꯣꯡꯗ ꯊꯥꯡꯅ ꯁꯣꯛꯄ ꯃꯤꯗꯤ ꯑꯩꯒꯤ ꯏꯆꯥꯅꯨꯄꯤ ꯈꯛꯇꯅꯤ ꯍꯥꯏꯅ ꯍꯥꯏꯖꯔꯝꯃꯤ꯫ ꯑꯗꯨꯕꯨ ꯖꯣꯒꯤ ꯑꯗꯨꯗꯤ ꯃꯁꯤ ꯊꯣꯛꯀꯅꯤ ꯍꯥꯏꯕꯁꯤ ꯍꯥꯟꯅꯅ ꯈꯪꯕꯅ ꯄꯨꯝꯅꯃꯛ ꯄꯥꯎꯈꯨꯝ ꯍꯥꯟꯅꯅ ꯁꯦꯝ ꯁꯥꯗꯨꯅ ꯂꯩꯔꯝꯃꯤ꯫ ꯖꯣꯒꯤꯅ ꯈꯨꯝꯂꯛꯂꯝꯃꯤ, "ꯇꯁꯦꯡꯅꯃꯛ ꯃꯍꯥꯛ ꯑꯁꯤ ꯅꯪꯒꯤ ꯅꯆꯥꯅꯨꯄꯤ ꯅꯠꯇꯦ꯫ ꯅꯍꯥꯛꯀꯤ ꯅꯆꯥꯅꯨꯄꯤ ꯑꯗꯨꯗꯤ ꯃꯍꯥꯛꯅ ꯄꯣꯛꯄ ꯃꯇꯝꯗ ꯍꯨꯔꯥꯟꯗꯨꯅ ꯄꯨꯈ꯭ꯔꯦ꯫ ꯑꯗꯨꯕꯨ ꯐꯠꯇ꯭ꯔꯕ ꯊꯋꯥꯏ ꯑꯃꯅ ꯃꯍꯥꯛꯀꯤ ꯁꯛꯇꯝ ꯁꯥꯗꯨꯅ ꯂꯩꯔꯤꯕꯅꯤ꯫ ꯑꯗꯨꯕꯨ ꯍꯦ ꯅꯤꯡꯊꯧ, ꯅꯍꯥꯛꯅ ꯅꯆꯥꯅꯨꯄꯤꯅꯤ ꯍꯥꯏꯗꯅ ꯅꯍꯥꯛꯅ ꯄꯥꯝꯂꯤꯕ ꯑꯗꯨꯃꯛ ꯅꯍꯥꯛꯅ ꯄꯥꯡꯊꯣꯛꯄ ꯅꯍꯥꯛꯀꯤ ꯅꯅꯤꯡꯅꯤ꯫ ꯑꯗꯨꯕꯨ ꯃꯁꯤꯃꯗꯤ ꯈꯪꯉꯨ, ꯅꯍꯥꯛꯅ ꯑꯩꯒꯤ ꯄꯥꯎꯇꯥꯛ ꯑꯁꯤ ꯂꯧꯗ꯭ꯔꯕꯗꯤ, ꯃꯍꯥꯛꯅ ꯅꯈꯣꯏ ꯄꯨꯝꯅꯃꯛ ꯃꯊꯪ ꯃꯊꯪ ꯍꯥꯠꯂꯔꯒꯅꯤꯗꯣ꯫" ꯖꯣꯒꯤꯒꯤ ꯋꯥꯐꯝ ꯇꯥꯕꯗ ꯅꯤꯡꯊꯧ ꯑꯗꯨ ꯄꯨꯡꯉꯛ ꯉꯛꯈ꯭ꯔꯦ꯫ ꯃꯍꯥꯛ ꯀꯔꯤ ꯈꯨꯝꯒꯗꯕꯅꯣ ꯍꯥꯏꯐꯝ ꯈꯪꯂꯝꯗꯦ꯫ ꯑꯃꯨꯛꯁꯨ ꯖꯣꯒꯤꯅ ꯍꯥꯏꯔꯤꯕꯗꯨ ꯊꯥꯖꯔꯝꯃꯤ꯫ ꯇꯁꯦꯡꯅ ꯅꯤꯡꯊꯧꯒꯤ ꯂꯧꯁꯤꯡ ꯃꯤꯠ ꯇꯥꯡꯕꯒ ꯆꯞ ꯃꯥꯟꯅꯈꯤ꯫ ꯃꯍꯥꯛꯅ ꯖꯣꯒꯤꯅ ꯄꯤꯔꯛꯄ ꯄꯥꯎꯇꯥꯛ ꯈꯨꯗꯤꯡꯃꯛ ꯇꯧꯒꯅꯤ ꯍꯥꯏꯅ ꯍꯥꯏꯔꯝꯃꯤ꯫ ꯃꯇꯨꯡꯗ ꯖꯣꯒꯤ ꯑꯗꯨꯅ ꯅꯤꯡꯊꯧꯗ ꯎ ꯁꯨꯕ ꯃꯤ ꯑꯅꯤꯈꯛ ꯊꯥꯔꯛꯅꯅꯕ ꯌꯥꯊꯪ ꯇꯧꯔꯝꯃꯤ ꯑꯃꯁꯨꯡ ꯃꯈꯣꯏꯅ ꯌꯧꯔꯛꯄ ꯃꯇꯝꯗ ꯃꯍꯥꯛꯅ ꯃꯈꯣꯏꯕꯨ ꯑꯆꯧꯕ ꯎꯄꯨ ꯑꯃ ꯁꯦꯝꯅꯅꯕ ꯍꯥꯏꯔꯝꯃꯤ꯫ ꯃꯗꯨꯗ ꯅꯨꯡꯁꯤꯠ ꯅꯠꯇ꯭ꯔꯒꯅ ꯏꯁꯤꯡ ꯑꯃꯠꯇ ꯂꯤꯠꯈꯤꯗꯅꯕ ꯃꯑꯣꯡꯗ ꯁꯥꯒꯗꯕꯅꯤ ꯍꯥꯏꯅ ꯍꯥꯏꯔꯝꯃꯤ꯫ ꯈꯨꯗꯛꯇ ꯎ ꯁꯨꯕ ꯅꯨꯄꯥ ꯑꯅꯤꯗꯨꯅ ꯍꯥꯏꯔꯤꯕ ꯎꯄꯨꯗꯨ ꯁꯦꯝꯕ ꯂꯣꯏꯔꯝꯃꯤ꯫ ꯎꯄꯨ ꯑꯗꯨ ꯁꯦꯝ ꯁꯥꯕ ꯂꯣꯏꯔꯕ ꯃꯇꯨꯡꯗ ꯖꯣꯒꯤꯅ ꯅꯤꯡꯊꯧꯗ ꯍꯥꯏꯔꯝꯃꯤ, ꯅꯨꯃꯤꯗꯥꯡ ꯊꯦꯡꯖꯤꯜꯂꯛꯄ ꯃꯇꯝꯗ ꯔꯥꯖꯀꯨꯃꯥꯔꯤꯗꯨ ꯄꯨꯔꯒ ꯂꯥꯛꯀꯗꯕꯅꯤ ꯍꯥꯏꯔꯝꯃꯤ꯫ ꯑꯁꯨꯝꯅ ꯔꯥꯖꯀꯨꯃꯥꯔꯤꯕꯨ ꯅꯤꯡꯊꯧꯅ ꯖꯣꯒꯤꯒꯤ ꯃꯅꯥꯛꯇ ꯄꯨꯔꯛꯂꯕ ꯃꯇꯨꯡꯗ, ꯃꯈꯣꯏ ꯑꯅꯤꯅ ꯎꯄꯥꯏ ꯂꯩꯇ꯭ꯔꯕꯤ ꯅꯨꯄꯤꯃꯆꯥ ꯑꯗꯨꯕꯨ ꯎꯄꯨ ꯃꯅꯨꯡꯗ ꯍꯥꯞꯆꯤꯜꯂꯝꯃꯤ꯫ ꯎꯄꯨꯗꯨ ꯃꯈꯨꯝ ꯆꯦꯠꯅ ꯈꯨꯝꯖꯤꯟꯗꯨꯅ, ꯃꯈꯨꯝꯗꯨ ꯌꯣꯠꯄꯤ ꯊꯥꯖꯤꯟꯗꯨꯅ ꯇꯨꯔꯦꯜꯗ ꯄꯨꯔꯛꯂꯝꯃꯤ, ꯑꯗꯨꯒ ꯇꯨꯔꯦꯜꯒꯤ ꯏꯆꯦꯜꯗ ꯊꯥꯗꯈ꯭ꯔꯦ꯫ ꯖꯣꯒꯤꯅ ꯊꯕꯛ ꯑꯁꯤ ꯍꯜꯂꯛꯄ ꯃꯇꯝꯗ, ꯃꯍꯥꯛꯅ ꯃꯍꯥꯛꯀꯤ ꯃꯍꯩꯔꯣꯏ ꯑꯅꯤ ꯀꯧꯔꯝꯃꯤ ꯑꯃꯁꯨꯡ ꯇꯨꯔꯦꯜ ꯑꯁꯤꯗ ꯃꯃꯜ ꯌꯥꯝꯂꯕ ꯄꯣꯠꯁꯛ ꯑꯃ ꯌꯥꯎꯕ ꯎꯄꯨ ꯑꯃꯈꯛ ꯇꯨꯔꯦꯜꯗ ꯆꯦꯟꯊꯔꯛꯄ ꯎꯕ ꯐꯪꯒꯅꯤ ꯍꯥꯏꯅ ꯍꯥꯏꯔꯝꯃꯤ꯫ ꯖꯣꯒꯤꯅ ꯃꯈꯣꯏꯕꯨ ꯇꯨꯔꯦꯜꯒꯤ ꯃꯈꯥꯗ ꯂꯩꯕ ꯃꯐꯝ ꯑꯃꯗ ꯆꯠꯇꯨꯅ ꯌꯦꯡꯅꯅꯕ ꯍꯥꯏꯔꯝꯃꯤ꯫ ꯎꯄꯨ ꯑꯗꯨ ꯇꯞꯅ ꯇꯞꯅ ꯆꯦꯟꯊꯔꯛꯄ ꯃꯇꯝꯗ, ꯃꯈꯣꯏꯅ ꯈꯨꯟꯗꯨꯅ ꯆꯨꯝꯊ꯭ꯔꯤꯡ ꯃꯍꯥꯛꯀꯤ ꯃꯅꯥꯛꯇ ꯄꯨꯔꯛꯅꯅꯕ ꯍꯥꯏꯔꯝꯃꯤ꯫ ꯃꯍꯩꯔꯣꯏꯁꯤꯡꯗꯨ ꯃꯈꯣꯏꯒꯤ ꯒꯨꯔꯨꯅ ꯍꯥꯏꯔꯤꯕ ꯊꯕꯛ ꯑꯗꯨꯃꯛ ꯄꯥꯡꯊꯣꯛꯅꯅꯕ ꯍꯣꯠꯅꯔꯝꯃꯤ꯫ ꯑꯗꯨꯕꯨ ꯎꯄꯨ ꯑꯗꯨꯗꯤ ꯃꯝꯂꯕ ꯑꯍꯤꯡꯒꯤ ꯃꯇꯝ ꯑꯗꯨꯗ ꯀꯜꯂꯕ ꯇꯨꯔꯦꯜꯒꯤ ꯏꯆꯦꯜꯅ ꯆꯦꯟꯊꯈꯤꯕꯗꯒꯤ ꯃꯈꯣꯏꯅ ꯎꯄꯨꯗꯨ ꯊꯦꯡꯅꯔꯝꯗꯦ꯫ ꯑꯁꯨꯝ ꯊꯣꯛꯎ ꯇꯝꯕꯅ ꯃꯊꯪꯒꯤ ꯑꯌꯨꯛ ꯑꯉꯟꯕꯗ ꯗꯤꯂꯥꯔꯥꯝꯒꯤ ꯊꯧꯅꯥ ꯐꯔꯕ ꯅꯍꯥ ꯑꯣꯏꯔꯤꯕ ꯔꯥꯖꯀꯨꯃꯥꯔ ꯑꯗꯨꯅ ꯇꯨꯔꯦꯜꯒꯤ ꯅꯥꯀꯟꯗ ꯃꯥꯒꯤ ꯃꯅꯥꯏ ꯃꯁꯜꯁꯤꯡꯒ ꯂꯣꯏꯅꯅ ꯁꯥꯗꯥꯟꯕ ꯂꯥꯛꯂꯝꯃꯤ꯫ ꯃꯍꯥꯛꯅ ꯂꯥꯛꯄ ꯃꯇꯝꯗ ꯇꯨꯔꯦꯜ ꯑꯗꯨꯒꯤ ꯏꯆꯦꯜꯅ ꯇꯞꯅ ꯇꯞꯅ ꯎꯄꯨ ꯑꯃꯈꯛ ꯇꯥꯎꯊꯔꯛꯄ ꯎꯔꯝꯃꯤ꯫ ꯃꯍꯥꯛꯅ ꯃꯍꯥꯛꯀꯤ ꯃꯅꯥꯏꯁꯤꯡꯗ ꯎꯄꯨꯗꯨ ꯈꯨꯟꯒꯠꯅꯅꯕ ꯌꯥꯊꯪ ꯇꯧꯔꯝꯃꯤ꯫ ꯃꯈꯣꯏ 12 ꯏꯁꯤꯡꯗ ꯆꯣꯡꯊꯗꯨꯅ ꯎꯄꯨꯗꯨ ꯇꯨꯔꯦꯜꯒꯤ ꯅꯥꯀꯟꯗ ꯆꯤꯡꯁꯤꯜꯂꯝꯃꯤ꯫ ꯂꯥꯛꯃꯤꯟꯅꯔꯤꯕ ꯃꯈꯣꯏ ꯃꯌꯥꯝꯗꯨ ꯎꯄꯨ ꯑꯗꯨꯒꯤ ꯃꯅꯨꯡꯗ ꯀꯔꯤ ꯌꯥꯎꯕꯒꯦ ꯍꯥꯏꯕ ꯌꯦꯡꯅꯅꯕ ꯆꯪꯁꯤꯟꯅꯔꯛꯈꯤ꯫ ꯔꯥꯖꯀꯨꯃꯥꯔꯗꯨ ꯎꯄꯨ ꯑꯗꯨꯒꯤ ꯃꯅꯨꯡꯗ ꯀꯔꯤ ꯌꯥꯎꯕꯒꯦ ꯍꯥꯏꯕꯒꯤ ꯂꯥꯡꯇꯛꯅꯕ ꯊꯣꯏꯗꯣꯛꯅ ꯐꯥꯎꯔꯝꯗꯦ꯫ ꯃꯍꯥꯛ ꯋꯥꯈꯜ ꯂꯧꯁꯤꯡ ꯂꯩꯕ ꯃꯤꯁꯛ ꯑꯃꯅꯤ꯫ ꯎꯄꯨ ꯃꯅꯨꯡ ꯑꯁꯤꯗ ꯁꯥ ꯉꯥ ꯇꯝꯊꯤꯕ ꯌꯥꯎꯔꯝꯂꯕꯗꯤ ꯈꯨꯗꯣꯡꯊꯤꯕ ꯇꯥꯕ ꯌꯥꯏ, ꯑꯗꯨꯅ ꯅꯈꯣꯏ ꯈꯔ ꯁꯦꯝ ꯁꯥꯗꯨꯅ ꯂꯩꯌꯨ ꯍꯥꯏꯔꯝꯃꯤ꯫ ꯄꯨꯝꯅꯃꯛ ꯁꯦꯝ ꯁꯥꯔꯕ ꯃꯇꯨꯡꯗ ꯔꯥꯖꯀꯨꯃꯥꯔ ꯑꯗꯨꯅ ꯌꯥꯝꯅ ꯀꯟꯅ ꯍꯣꯠꯅꯗꯨꯅ ꯎꯄꯨ ꯑꯗꯨꯒꯤ ꯊꯣꯡꯗꯨ ꯍꯥꯡꯗꯣꯛꯂꯝꯃꯤ꯫ ꯃꯅꯨꯡꯗ ꯑꯍꯤꯡꯕ ꯅꯨꯄꯤ ꯑꯃ ꯌꯥꯎꯗꯨꯅ ꯂꯩꯔꯝꯂꯦ꯫ ꯅꯨꯄꯤ ꯑꯗꯨꯒꯤ ꯐꯖꯕꯗꯨ ꯎꯕꯗ ꯔꯥꯖꯀꯨꯃꯥꯔꯗꯨ ꯄꯨꯡꯁꯨꯝ ꯁꯨꯝꯍꯠꯂꯝꯃꯤ꯫ ꯔꯥꯖꯀꯨꯃꯥꯔ ꯑꯗꯨꯒꯤ ꯄꯨꯟꯁꯤꯗ ꯃꯍꯥꯛꯃꯨꯛ ꯐꯖꯕꯤ, ꯃꯍꯥꯛꯃꯨꯛ ꯅꯤꯡꯊꯤꯖꯕꯤ ꯑꯃꯠꯇ ꯎꯈꯤꯗ꯭ꯔꯤ ꯍꯥꯏꯅ ꯈꯜꯂꯝꯃꯤ꯫ ꯔꯥꯖꯀꯨꯃꯥꯔꯤꯗꯨ ꯃꯇꯝ ꯈꯔ ꯎꯄꯨ ꯃꯅꯨꯡꯗ ꯋꯥꯈꯜ ꯃꯥꯡꯂꯨꯔꯕꯁꯨ, ꯎꯄꯨꯗꯨꯒꯤ ꯊꯣꯡꯗꯨ ꯍꯦꯛ ꯍꯥꯡꯗꯣꯛꯄꯒ ꯊꯨꯅ ꯋꯥꯈꯜ ꯂꯥꯛꯂꯝꯃꯤ꯫ ꯃꯍꯥꯛ ꯃꯁꯥ ꯌꯥꯝꯅ ꯆꯣꯛꯊꯅ ꯎꯔꯝꯃꯤ꯫ ꯔꯥꯖꯀꯨꯃꯥꯔꯅ, "ꯅꯍꯥꯛ ꯀꯅꯥꯅꯣ? ꯀꯔꯝ ꯇꯧꯅ ꯎꯄꯨ ꯑꯁꯤꯒꯤ ꯃꯅꯨꯡꯗ ꯌꯥꯎꯗꯨꯅ ꯂꯩꯔꯝꯂꯤꯕꯅꯣ? ꯇꯨꯔꯦꯜꯒꯤ ꯏꯁꯤꯡꯗ ꯀꯔꯝꯅ ꯆꯦꯟꯊꯔꯛꯂꯤꯕꯅꯣ?" ꯍꯥꯏꯅ ꯍꯪꯂꯝꯃꯤ꯫ ꯅꯨꯄꯤ ꯑꯗꯨꯅ ꯃꯍꯥꯛꯁꯤ ꯔꯍꯃꯇꯥꯕꯥꯗꯀꯤ ꯔꯥꯖꯀꯨꯃꯥꯔꯤꯅꯤ, ꯃꯍꯥꯛ ꯃꯍꯥꯛꯀꯤ ꯑꯄꯣꯛꯄ ꯃꯄꯥꯅ ꯎꯄꯨ ꯑꯁꯤꯗ ꯍꯥꯞꯇꯨꯅ ꯁꯤꯔꯁꯅꯨ ꯍꯥꯏꯗꯨꯅ ꯇꯨꯔꯦꯜꯗ ꯊꯥꯗꯔꯛꯄꯅꯤ ꯍꯥꯏꯔꯝꯃꯤ꯫ ꯔꯥꯖꯀꯨꯃꯥꯔꯅꯁꯨ ꯃꯍꯥꯛ ꯃꯁꯥꯃꯛ ꯁꯛꯇꯥꯛꯆꯗꯨꯅ ꯃꯍꯥꯛ ꯑꯁꯤ ꯗꯤꯂꯥꯔꯥꯝꯒꯤ ꯔꯥꯖꯀꯨꯃꯥꯔꯅꯤ ꯍꯥꯏꯅ ꯍꯥꯏꯔꯝꯃꯤ꯫ ꯇꯁꯦꯡꯅꯃꯛ ꯔꯥꯖꯀꯨꯃꯥꯔ ꯑꯁꯤ ꯔꯥꯖꯀꯨꯃꯥꯔꯤꯗꯨꯒꯤ ꯐꯖꯕ ꯑꯃꯁꯨꯡ ꯏꯆꯝ ꯆꯝꯖꯕ ꯃꯑꯣꯡ ꯃꯇꯧ ꯑꯗꯨꯅ ꯃꯍꯥꯛꯄꯨ ꯌꯥꯝꯅ ꯅꯨꯡꯉꯥꯏꯍꯟꯈꯤ꯫ ꯃꯍꯥꯛꯅ ꯃꯅꯥꯏ ꯃꯁꯜꯁꯤꯡꯗ ꯍꯥꯏꯔꯝꯃꯤ ꯃꯗꯨꯗꯤ ꯅꯨꯄꯤ ꯑꯁꯤ ꯑꯩꯍꯥꯛꯀ ꯂꯨꯍꯣꯡꯂꯒꯅꯤ꯫ ꯍꯧꯖꯤꯛ ꯑꯩꯈꯣꯏ ꯀꯣꯅꯨꯡꯗ ꯍꯜꯂꯁꯤ, ꯉꯁꯤꯃꯛ ꯂꯨꯍꯣꯡꯂꯁꯤ ꯍꯥꯏꯅ ꯍꯥꯏꯔꯝꯃꯤ꯫ ꯈꯨꯗꯛꯇ ꯃꯈꯣꯏ ꯀꯣꯅꯨꯡꯗ ꯍꯜꯂꯛꯂꯝꯃꯤ꯫ ꯊꯣꯛꯈꯤꯕ ꯊꯧꯗꯣꯛꯁꯤꯡꯗꯨ ꯔꯥꯖꯀꯨꯃꯥꯔꯅ ꯃꯄꯥ ꯏꯕꯨꯡꯉꯣꯗ ꯇꯝꯂꯝꯃꯤ ꯑꯃꯁꯨꯡ ꯃꯄꯥꯗꯨ ꯃꯆꯥꯒꯤ ꯃꯇꯧ ꯑꯗꯨꯗ ꯍꯔꯥꯎꯖꯔꯝꯃꯤ꯫ ꯍꯥꯏꯔꯤꯕ ꯅꯨꯃꯤꯠ ꯑꯗꯨ ꯀꯣꯅꯨꯡ ꯑꯗꯨꯗ ꯆꯥꯛꯂꯦꯟ ꯁꯤꯟꯗꯨꯅ ꯙꯨꯝ ꯙꯥꯝ ꯇꯧꯗꯨꯅ ꯍꯔꯥꯎ ꯀꯨꯝꯍꯩ ꯄꯥꯡꯊꯣꯛꯂꯝꯃꯤ꯫ ꯊꯧꯔꯝꯗꯨ ꯄꯨꯡꯂꯣꯏ ꯂꯣꯏꯔꯕ ꯃꯇꯨꯡꯗ ꯔꯥꯖꯀꯨꯃꯥꯔꯤꯅ ꯃꯍꯥꯛꯀꯤ ꯃꯄꯨꯔꯣꯏꯕꯗ ꯃꯍꯥꯛꯀꯤ ꯍꯧꯈꯤꯕ ꯄꯨꯟꯁꯤ ꯋꯥꯔꯤꯒꯤ ꯃꯔꯝꯗ ꯇꯝꯂꯝꯃꯤ꯫ ꯑꯗꯨꯒ ꯐꯠꯇ꯭ꯔꯕ ꯖꯣꯒꯤ ꯑꯗꯨꯅ ꯃꯉꯣꯟꯗ ꯆꯠꯊꯔꯛꯈꯤꯕ ꯊꯕꯛꯁꯤꯡ ꯑꯗꯨꯁꯨ ꯃꯌꯦꯛ ꯁꯦꯡꯅ ꯇꯝꯂꯝꯃꯤ꯫ ꯑꯗꯨꯒ ꯂꯣꯏꯅꯅ ꯖꯣꯒꯤ ꯑꯗꯨꯗ ꯂꯃꯟ ꯈꯨꯝꯅꯅꯕꯁꯨ ꯍꯥꯏꯖꯔꯝꯃꯤ꯫ ꯃꯊꯪꯒꯤ ꯅꯨꯃꯤꯠ ꯑꯌꯨꯛ ꯑꯉꯟꯕꯗ ꯔꯥꯖꯀꯨꯃꯥꯔꯅ ꯃꯍꯥꯛꯀꯤ ꯃꯅꯥꯏ ꯃꯁꯜꯁꯤꯡ ꯀꯧꯔꯝꯃꯤ꯫ ꯔꯥꯖꯀꯨꯃꯥꯔꯤꯕꯨ ꯍꯥꯞꯂꯛꯈꯤꯕ ꯎꯄꯨ ꯑꯗꯨꯗ ꯌꯣꯡ ꯑꯆꯧꯕ ꯑꯃ ꯐꯥꯗꯨꯅ ꯍꯥꯞꯆꯤꯟꯈꯤꯅꯕ ꯌꯥꯊꯪ ꯇꯧꯔꯝꯃꯤ꯫ ꯎꯄꯨ ꯑꯗꯨ ꯇꯨꯔꯦꯜꯗ ꯑꯃꯨꯛ ꯍꯟꯅ ꯇꯥꯎꯊꯍꯟꯗꯨꯅ ꯃꯗꯨꯒꯤ ꯃꯇꯨꯡꯗ ꯀꯔꯤ ꯑꯣꯏꯔꯛꯄꯒꯦ ꯍꯥꯏꯕꯗꯨ ꯌꯦꯡꯅꯅꯕ ꯌꯥꯊꯪ ꯇꯧꯔꯝꯃꯤ꯫ ꯈꯨꯗꯛꯇ ꯃꯅꯥꯏ ꯃꯁꯜꯁꯤꯡꯅ ꯌꯣꯡ ꯑꯆꯧꯕ ꯑꯃ ꯐꯥꯔꯒ ꯎꯄꯨ ꯃꯅꯨꯡ ꯑꯗꯨꯗ ꯍꯥꯞꯆꯤꯟꯈ꯭ꯔꯦ꯫ ꯃꯗꯨꯒꯤ ꯃꯇꯨꯡꯗ ꯃꯅꯥꯏ ꯈꯔꯅ ꯇꯨꯔꯦꯜꯗ ꯄꯨꯊꯗꯨꯅ ꯏꯁꯤꯡꯒꯤ ꯏꯆꯦꯜꯗ ꯑꯃꯨꯛ ꯌꯧꯍꯟꯈꯤꯔꯝꯃꯤ꯫ ꯃꯗꯨꯒꯤ ꯃꯇꯨꯡꯗ ꯀꯔꯤ ꯊꯣꯛꯂꯛꯄꯒꯦ ꯍꯥꯏꯕꯗꯨ ꯌꯦꯡꯅꯅꯕ ꯃꯈꯣꯏꯅ ꯎꯄꯨꯗꯨꯒꯤ ꯃꯇꯨꯡꯗ ꯂꯣꯟꯅ ꯏꯟꯅꯔꯝꯃꯤ꯫ ꯑꯃꯔꯣꯝꯗ ꯖꯣꯒꯤꯒꯤ ꯁꯥꯇ꯭ꯔ ꯑꯅꯤꯗꯨꯅ ꯎꯄꯨꯗꯨ ꯇꯥꯎꯊꯔꯛꯄ꯭ꯔꯥ ꯍꯥꯏꯗꯨꯅ ꯌꯦꯡꯂꯝꯃꯤ ꯑꯃꯁꯨꯡ ꯉꯥꯏꯕꯗ ꯌꯥꯝꯅ ꯋꯥꯔꯝꯃꯤ꯫ ꯃꯈꯣꯏꯅ ꯈꯜꯂꯤ, ꯖꯣꯒꯤꯅ ꯇꯧꯔꯤꯕꯁꯤ ꯆꯨꯝꯂꯤꯕ꯭ꯔꯥ ꯍꯥꯏꯅ ꯈꯟꯕ ꯍꯧꯔꯛꯈꯤ꯫ ꯑꯅꯤꯁꯨꯕ ꯅꯨꯃꯤꯠꯇ ꯃꯈꯣꯏꯅ ꯑꯆꯧꯕ ꯎꯄꯨꯗꯨ ꯇꯨꯔꯦꯜꯗ ꯆꯦꯟꯊꯔꯛꯄ ꯎꯔꯝꯃꯤ꯫ ꯈꯨꯗꯛꯇ ꯍꯔꯥꯎꯕꯒ ꯂꯣꯏꯅꯅ ꯎꯄꯨꯗꯨ ꯃꯈꯣꯏꯅ ꯈꯨꯜꯂꯝꯃꯤ꯫ ꯌꯥꯝꯅ ꯋꯥꯅ ꯃꯈꯣꯏ ꯑꯅꯤꯅ ꯎꯄꯨꯗꯨ ꯄꯨꯔꯛꯂꯝꯃꯤ ꯑꯃꯁꯨꯡ ꯌꯥꯝꯅ ꯊꯨꯅ ꯑꯃꯗꯤ ꯆꯦꯛꯁꯤꯟꯅ ꯖꯣꯒꯤꯒꯤ ꯃꯅꯥꯛꯇ ꯄꯨꯔꯛꯂꯝꯃꯤ꯫ ꯖꯣꯒꯤꯅ ꯃꯈꯣꯏ ꯑꯅꯤꯕꯨ ꯃꯄꯥꯜꯗ ꯊꯣꯛꯈꯤꯅꯕ ꯍꯥꯏꯔꯝꯃꯤ꯫ ꯃꯍꯥꯛꯅ ꯃꯈꯥ ꯇꯥꯔꯛꯈꯤ, "ꯀꯔꯤꯒꯨꯝꯕ ꯅꯈꯣꯏꯅ ꯀꯟꯅ ꯂꯥꯎꯕꯒꯤ ꯈꯣꯟꯖꯦꯜ ꯇꯥꯕ ꯊꯣꯛꯂꯕꯁꯨ, ꯅꯈꯣꯏꯅ ꯀꯔꯤꯒꯨꯝꯕ ꯃꯑꯣꯡ ꯑꯃꯠꯇꯗ ꯀꯥ ꯃꯅꯨꯡ ꯑꯁꯤꯗ ꯆꯪꯂꯛꯄ ꯌꯥꯗꯦ꯫" ꯁꯤꯁ꯭ꯌ ꯑꯅꯤꯗꯨ ꯖꯣꯒꯤꯅ ꯍꯥꯏꯔꯤꯕ ꯄꯨꯝꯅꯃꯛ ꯇꯧꯗꯨꯅ ꯃꯄꯥꯜꯗ ꯊꯣꯛꯈ꯭ꯔꯦ, ꯑꯗꯨꯒ ꯊꯣꯡ ꯊꯤꯡꯖꯤꯜꯂꯝꯃꯤ꯫ ꯃꯤꯠꯀꯨꯞ ꯈꯔꯒꯤ ꯃꯇꯨꯡꯗ ꯃꯈꯣꯏꯅ ꯀꯥ ꯃꯅꯨꯡꯗꯒꯤ ꯌꯥꯝꯅ ꯍꯧꯕ ꯈꯣꯟꯖꯦꯜ ꯑꯃ ꯇꯥꯔꯛꯈꯤ ꯑꯃꯁꯨꯡ ꯖꯣꯒꯤꯅ ꯀꯞꯇꯨꯅ ꯃꯍꯥꯛꯄꯨ ꯀꯟꯕꯤꯌꯨ ꯍꯥꯏꯕꯒꯤ ꯃꯈꯣꯜ ꯇꯥꯔꯛꯂꯝꯃꯤ꯫ ꯑꯗꯨꯕꯨ ꯃꯈꯣꯏꯅ ꯆꯪꯂꯛꯄꯒꯤ ꯊꯧꯅꯥꯗꯨꯗꯤ ꯂꯩꯔꯝꯗꯦ, ꯃꯔꯝꯗꯤ ꯃꯈꯣꯏꯅ ꯀꯔꯤꯒꯨꯝꯕ ꯈꯣꯟꯖꯦꯜ ꯑꯃ ꯑꯣꯏꯔꯕꯁꯨ ꯃꯈꯣꯏ ꯀꯅꯥꯃꯠꯇ ꯆꯪꯂꯛꯄ ꯌꯥꯔꯣꯏ ꯍꯥꯏꯅ ꯍꯥꯏꯈꯤꯕꯒꯤꯅꯤ꯫ ꯃꯈꯣꯏ ꯃꯄꯥꯟꯗ ꯐꯝꯗꯨꯅ ꯉꯥꯏꯗꯨꯅ ꯂꯩꯔꯝꯃꯤ꯫ ꯋꯥꯈꯜ ꯂꯥꯡꯇꯛꯅꯔꯝꯃꯤ꯫ ꯐꯅ ꯀꯨꯏꯅ ꯂꯩꯔꯕ ꯃꯇꯨꯡꯗ ꯃꯈꯣꯏ ꯃꯈꯣꯏꯒꯤ ꯂꯥꯡꯇꯛꯅꯕ ꯑꯁꯨꯝ ꯑꯁꯨꯝ ꯍꯦꯟꯒꯠꯂꯛꯂꯝꯃꯤ꯫ ꯃꯈꯣꯏ ꯑꯅꯤ ꯆꯪꯗꯨꯅ ꯌꯦꯡꯅꯅꯕ ꯋꯥꯔꯦꯞ ꯂꯧꯔꯝꯃꯤ꯫ ꯃꯈꯣꯏꯅ ꯊꯣꯡꯗꯨ ꯍꯦꯛ ꯍꯥꯡꯗꯣꯛꯄꯒꯗꯤ ꯌꯥꯝꯅ ꯊꯨꯅ ꯑꯆꯧꯕ ꯌꯣꯡ ꯑꯃꯅ ꯃꯈꯣꯏꯒꯤ ꯃꯅꯥꯛ ꯇꯝꯅ ꯆꯦꯟꯁꯤꯜꯂꯛꯂꯝꯃꯤ, ꯑꯗꯨꯒ ꯃꯄꯥꯟꯂꯣꯝꯗ ꯀꯟꯅ ꯆꯦꯟꯊꯣꯛꯈ꯭ꯔꯦ꯫ ꯃꯗꯨꯗꯒꯤ ꯃꯈꯣꯏꯅ ꯀꯥ ꯑꯗꯨꯗ ꯆꯪꯂꯨꯕ ꯃꯇꯝꯗꯗꯤ ꯃꯐꯝ ꯑꯗꯨꯗ ꯖꯣꯒꯤ ꯑꯗꯨ ꯃꯆꯦꯠ ꯃꯆꯦꯠ ꯁꯦꯠꯇꯨꯅ ꯁꯤꯗꯨꯅ ꯇꯥꯔꯝꯕ ꯎꯔꯛꯂꯝꯃꯤ꯫ ꯄꯥꯎ ꯑꯁꯤ ꯌꯥꯝꯅ ꯊꯨꯅ ꯁꯟꯗꯣꯛꯈꯤꯔꯝꯃꯤ꯫ ꯑꯁꯨꯝꯅ ꯔꯥꯖꯀꯨꯃꯥꯔꯤ ꯑꯃꯁꯨꯡ ꯃꯥꯒꯤ ꯃꯄꯨꯔꯣꯏꯕꯒꯤ ꯃꯅꯥꯀꯣꯡ ꯌꯧꯈꯤ꯫ ꯔꯥꯖꯀꯨꯃꯥꯔꯤꯅ ꯃꯍꯥꯛꯀꯤ ꯌꯦꯛꯅꯕꯗꯨ ꯁꯤꯔꯦ ꯍꯥꯏꯕ ꯈꯪꯂꯕꯗ ꯃꯄꯨꯛꯅꯤꯡꯒꯤ ꯑꯋꯥꯕ ꯀꯣꯛꯆꯔꯝꯃꯤ꯫ ꯃꯁꯤꯒꯤ ꯃꯇꯨꯡꯗ ꯔꯥꯖꯀꯨꯃꯥꯔꯤꯗꯨ ꯅꯨꯡꯉꯥꯏ ꯌꯥꯏꯐꯅ ꯄꯥꯟꯈꯤꯔꯝꯃꯤ꯫ ꯍꯧꯖꯤꯛ ꯑꯃꯨꯛ ꯇꯥꯃꯤꯟꯅꯔꯁꯤ ꯃꯅꯤꯄꯨꯔꯒꯤ ꯐꯥꯎꯔꯕ ꯑꯏꯕ ꯑꯦꯂꯥꯡꯕꯝ ꯗꯤꯅꯃꯅꯤ ꯁꯤꯡꯍꯒꯤ ꯋꯥꯔꯤ ꯃꯆꯥ ꯍꯖꯥꯝ ꯇꯥ ꯀꯤꯁꯅꯣ꯫ ꯀꯔꯤ ꯀꯛꯀꯅꯤ ꯗꯥꯗꯥ? ꯁꯂꯥꯃꯤ ꯅꯥꯏꯕ꯫ ꯏꯕꯨꯡꯉꯣ, ꯅꯪꯒꯤꯁꯤ ꯔꯥꯎꯟꯂꯥ? ꯚꯌꯥꯒꯤꯁꯤ ꯆꯨꯕꯥ ꯊꯥꯒꯗ꯭ꯔꯥ ꯄꯥꯒꯗ꯭ꯔꯥ? ꯈꯨꯔꯥꯒꯤꯗꯤ ꯁꯝꯕꯨ ꯌꯥꯎꯗ꯭ꯔꯦꯅꯦ꯫ ꯍꯋꯥ ꯒꯥꯔꯤꯒꯤ ꯃꯅꯤꯡꯒꯤ ꯙꯣꯔꯥꯗꯒꯤ ꯀꯛꯂꯒ ꯁꯥꯍꯟꯕ ꯌꯣꯠꯀꯤ ꯆꯧꯀ꯭ꯔꯤ ꯑꯗꯨꯗ ꯐꯝꯍꯜꯂꯒ ꯑꯉꯧꯕ ꯃꯥꯟꯕ ꯐꯤ ꯃꯆꯥ ꯑꯗꯨꯅ ꯃꯤꯗꯨꯒꯤ ꯃꯉꯛꯁꯝꯗ ꯌꯦꯠꯅ ꯌꯦꯠꯅ ꯁꯝꯆꯦꯠ ꯀꯥꯇꯤ ꯄꯥꯏꯐꯥꯠꯇ꯭ꯔꯤꯉꯩꯗ ꯅꯤꯌꯝꯒꯤ ꯑꯣꯏꯅ ꯍꯪꯕ ꯋꯥꯍꯪꯅꯤ꯫ ꯑꯀꯛꯅꯕ ꯄꯥꯎꯈꯨꯝ ꯊꯣꯏꯅ ꯉꯥꯏꯔꯨꯕ ꯇꯧꯗꯦ, ꯀꯛꯄ ꯑꯗꯨꯝ ꯍꯧꯏ꯫ ꯍꯦꯛ ꯃꯤꯠꯌꯦꯡꯐꯝꯒꯤ ꯐꯛꯂꯥꯡꯗ ꯁꯝꯀꯛ ꯃꯑꯣꯡ ꯃꯑꯣꯡꯒꯤ ꯑꯌꯦꯛꯄ ꯀꯣꯛꯀꯤ ꯂꯥꯏꯁꯨ ꯊꯦꯠꯂꯤ꯫ Film star cut, gentleman cut, English cut, French cut꯫ ꯇꯥ ꯀ꯭ꯔꯤꯁꯅꯣ, ꯃꯥꯒꯤ ꯃꯃꯤꯡ ꯃꯆꯦꯠ ꯑꯃꯠꯇꯅꯤ꯫ ꯑꯗꯨꯕꯨ ꯑꯍꯜ ꯑꯃ ꯂꯥꯛꯏ, ꯇꯥ ꯀ꯭ꯔꯤꯁꯅꯣ, ꯄꯥꯈꯪ ꯑꯃ ꯂꯥꯛꯏ, ꯇꯥ ꯀ꯭ꯔꯤꯁꯅꯣ, ꯅꯨꯄꯤ ꯑꯃ ꯂꯥꯛꯏ, ꯇꯥ ꯀ꯭ꯔꯤꯁꯅꯣ, ꯍꯌꯦꯡ ꯁꯪꯕ꯭ꯔꯥ? ꯁꯪꯉꯨꯀꯣ꯫ ꯍꯌꯦꯡ ꯏꯆꯥꯅꯨꯄꯥ ꯑꯃ ꯃꯅꯥ ꯍꯨꯠꯇꯧꯔꯤ꯫ ꯇꯥ ꯀ꯭ꯔꯤꯁꯅꯣꯅ ꯅꯥꯄꯦꯠ ꯑꯣꯏꯗꯧꯔꯤꯕꯅꯤ꯫ ꯏꯃꯥꯒꯤ ꯃꯨꯅꯤꯒꯤꯕꯣ? ꯁꯪꯗꯕ ꯌꯥꯕ꯭ꯔꯣ? ꯂꯥꯛꯀꯅꯤ꯫ ꯈꯨꯗꯩꯗꯤ ꯐꯍꯜꯂꯣꯀꯣ꯫ ꯃꯐꯝ ꯍꯥꯏꯔꯝꯃꯣ꯫ ꯅꯨꯄꯤ ꯈꯨꯗꯤꯡꯃꯛꯇ ꯃꯥꯅ ꯏꯃꯥ ꯀꯧꯏ꯫ ꯑꯉꯥꯡ ꯄꯨꯝꯅꯃꯛ ꯃꯥꯒꯤꯗꯤ ꯃꯨꯅꯥ ꯉꯥꯛꯇꯅꯤ꯫ ꯅꯨꯄꯤ ꯃꯆꯥꯗꯅ ꯃꯨꯅꯤ꯫ ꯃꯥꯅ ꯂꯥꯛꯄ ꯀꯨꯏꯗ꯭ꯔꯤꯉꯩꯒꯤ ꯑꯗꯨꯋꯥꯏꯗ ꯊꯥꯕꯜ ꯆꯣꯡꯕꯒꯤ ꯄꯩꯁꯥ ꯍꯥꯞꯄꯨ ꯍꯥꯏꯔꯨꯕ ꯂꯩꯁꯥꯕꯤ ꯃꯆꯥ ꯈꯔꯗꯤ ꯏꯃꯥ ꯍꯥꯏꯅ ꯀꯧꯔꯛꯏ, ꯂꯛꯅꯔꯛꯏ ꯍꯥꯏꯗꯅ ꯁꯥꯎꯔꯝꯃꯤ ꯍꯥꯏ꯫ ꯑꯗꯨꯕꯨ ꯍꯧꯖꯤꯛꯇꯤ ꯃꯥꯒꯤ ꯗꯨꯀꯥꯟꯒꯤ ꯃꯅꯥꯛ ꯑꯀꯣꯏꯕꯗ ꯂꯩꯕ ꯅꯨꯄꯤ ꯃꯆꯥꯁꯤꯡꯅꯁꯨ ꯃꯉꯣꯟꯗ ꯑꯣꯟꯁꯤꯟꯗꯨꯅ ꯏꯃꯥ ꯀ꯭ꯔꯤꯁꯅꯣ ꯑꯗꯨꯝ ꯀꯧꯔꯦ꯫ ꯃꯥꯁꯨ ꯈꯨꯝꯃꯤ꯫ ꯑꯩꯅ ꯍꯦꯛ ꯈꯪꯂꯛꯄꯗꯒꯤ ꯇꯥ ꯀ꯭ꯔꯤꯁꯅꯣ ꯃꯥꯒꯤ ꯉꯥꯌꯣꯟꯐꯝ ꯃꯌꯥꯒꯤ ꯄꯤꯛꯅ ꯃꯣꯠꯂꯕ ꯀꯥ ꯑꯗꯨꯗ ꯑꯗꯨꯝ ꯂꯩꯔꯝꯃꯦ꯫ ꯂꯥꯟ ꯂꯣꯏꯔꯛꯄꯒꯤ ꯑꯗꯨꯋꯥꯏꯗ ꯁꯤꯐꯥꯏ ꯑꯣꯏꯔꯨꯕ ꯈꯨꯔꯥꯇꯣꯟꯅ ꯅꯣꯡꯃ ꯁꯝ ꯀꯛꯄ ꯄꯨꯕꯤꯕꯗ ꯈꯪꯂꯛꯄꯅꯤ꯫ ꯑꯍꯥꯟꯕ ꯍꯦꯛ ꯎꯕꯗ ꯑꯩꯗꯤ ꯂꯩꯖꯕꯤ ꯊꯥꯗꯅ ꯀꯤꯔꯨꯔꯕꯅꯤ꯫ ꯃꯨꯈ꯭ꯔꯕ ꯃꯃꯥꯏ ꯑꯗꯨꯗ ꯑꯣꯟꯊꯣꯛꯅ ꯊꯥꯅ ꯂꯩꯈꯠꯈꯤꯕ ꯅꯥꯇꯣꯟ ꯁꯨꯃꯥꯡꯒꯤ ꯀꯣꯏ, ꯍꯥꯏꯖꯤꯟꯈꯤꯕ ꯆꯤꯔꯨꯡ ꯑꯁꯤꯅ ꯏꯁꯤꯡ ꯈꯨꯖꯥꯏ ꯑꯃꯗꯤ ꯆꯟꯒꯗꯕ ꯃꯥꯟꯕ꯫ ꯃꯃꯤꯠ ꯑꯗꯨꯅ ꯀꯨꯠꯅ ꯂꯥꯎꯈ꯭ꯔꯤꯕ, ꯃꯅꯥꯇꯣꯟ ꯑꯗꯨꯅ ꯋꯥꯡꯅ ꯁꯥꯡꯈ꯭ꯔꯤꯕ, ꯃꯁꯥ ꯂꯨꯝꯂꯞ ꯇꯧꯕꯤ ꯅꯨꯄꯤꯅꯒ ꯎꯔꯕꯗꯤ ꯑꯉꯥꯡ ꯆꯠꯈꯤꯗꯧꯕ ꯃꯥꯟꯕ ꯁꯛꯐꯝꯅꯤ꯫ ꯄꯥꯝꯖꯕꯗꯅꯤ, ꯋꯥꯡꯕꯗꯤ ꯃꯥꯒꯤ ꯁꯝꯀꯛ ꯆꯧꯀꯤ ꯑꯗꯨꯗ ꯈꯣꯡ ꯊꯥꯐꯝ ꯊꯥꯛ ꯑꯅꯤꯒꯨꯝꯕ ꯂꯩ꯫ ꯑꯗꯨ ꯐꯥꯎꯕꯗ ꯃꯈ꯭ꯋꯥꯡ ꯅꯥꯏ ꯍꯥꯏꯗꯨꯅ ꯅꯣꯡꯃꯗ ꯌꯥꯝꯅ ꯀꯛꯎ ꯌꯥꯗꯦ꯫ ꯑꯐꯕ ꯅꯨꯃꯤꯠꯁꯤꯡꯗꯗꯤ ꯃꯥꯒꯤ ꯗꯨꯀꯥꯟ ꯊꯣꯡ ꯊꯦꯡꯂꯞ ꯍꯥꯡꯏ꯫ ꯍꯣꯕꯦ ꯍꯣꯕꯦ ꯇꯧꯔꯝꯃꯒ ꯉꯜꯂꯞ ꯑꯗꯨꯝ ꯂꯣꯜꯂꯤ꯫ ꯑꯩꯈꯣꯏ ꯈꯨꯔꯥꯇꯣꯟꯅ ꯀꯧꯔꯨꯔꯕꯗꯤ ꯃꯇꯝ ꯍꯥꯏꯕ ꯂꯩꯇꯦ, ꯅꯨꯃꯤꯗꯥꯡ ꯑꯊꯦꯡꯕꯗꯁꯨ ꯑꯗꯨꯝ ꯍꯥꯡꯏ꯫ ꯃꯈꯣꯏ ꯑꯅꯤ ꯌꯥꯝꯅ ꯂꯨꯅ ꯇꯤꯟꯅꯕ ꯃꯥꯜꯂꯦ꯫ ꯃꯕꯥꯅꯤ ꯍꯦꯛ ꯎꯅꯕꯗ ꯃꯌꯥꯡꯂꯦꯟ ꯂꯣꯟꯅꯔꯒ ꯄꯉꯥꯡꯗ ꯉꯥꯡꯅꯩ꯫ ꯃꯔꯛ ꯃꯔꯛꯇ ꯍꯧꯅ ꯍꯧꯅ ꯀꯥꯁꯨ ꯅꯣꯛꯃꯤꯟꯅꯩ꯫ ꯃꯥꯅ ꯅꯣꯛꯄꯗꯨꯗꯨꯝ ꯍꯦꯟꯅ ꯀꯤꯔꯝꯃꯤ꯫ ꯑꯩꯅ ꯄꯥꯈꯠꯄ ꯎꯔꯒ ꯃꯥꯅ ꯑꯩꯕꯨ ꯊꯣꯛ ꯄꯝꯈꯠꯂꯒ ꯍꯥꯏꯈꯤ, "ꯀꯔꯤꯒꯤ ꯄꯥꯈꯠꯄꯔꯥ ꯃꯨꯅꯥꯅ? ꯅꯅꯥꯒꯤ ꯁꯅꯥ ꯑꯩꯅ ꯌꯥꯟꯕꯤꯅꯤ꯫ ꯃꯨꯅꯥꯒꯤ ꯃꯁꯝ ꯑꯩꯅ ꯀꯣꯛꯄꯤꯅꯤ꯫ ꯅꯨꯒꯨꯟ ꯊꯥꯡꯕꯗꯁꯨ ꯑꯩꯅ ꯀꯣꯛꯀꯅꯤ꯫ ꯁꯦ, ꯃꯨꯅꯥꯒꯤ ꯑꯩꯅ ꯁꯤꯗꯥ ꯃꯤꯁꯇ꯭ꯔꯤ ꯊꯝꯕꯅꯤ꯫ ꯎꯝꯃꯣ, ꯆꯥꯔꯣ꯫ ꯑꯃꯨꯛꯀꯁꯨ ꯄꯤꯒꯅꯤ꯫" ꯃꯥꯅ ꯑꯩꯕꯨ ꯌꯥꯝꯅꯃꯛ ꯂꯨꯅ ꯇꯧꯏ꯫ ꯑꯉꯥꯡ ꯄꯨꯝꯅꯃꯛꯄꯨ ꯌꯥꯝꯅ ꯂꯨꯅ ꯇꯧꯏ, ꯑꯗꯨꯕꯨ ꯈꯨꯔꯥꯇꯣꯟꯒꯤ ꯗꯣꯔꯤꯗꯒꯤ ꯑꯩꯕꯨ ꯃꯍꯥꯛꯅ ꯌꯥꯝꯅ ꯍꯦꯟꯅ ꯂꯨꯅ ꯇꯧꯕ ꯃꯥꯜꯂꯦ꯫ ꯍꯥꯏꯒꯨꯝꯗꯅ ꯅꯨꯒꯨꯟ ꯊꯥꯡꯕꯒꯤ ꯃꯇꯥꯡꯗ ꯃꯥꯅ ꯑꯩꯒꯤ ꯁꯝ ꯀꯣꯛꯈꯤ꯫ ꯅꯨꯃꯤꯠ ꯑꯗꯨ ꯇꯁꯦꯡꯕꯗꯤ ꯃꯥ ꯍꯧꯈꯤꯕ ꯑꯍꯤꯡ ꯑꯗꯨꯗ ꯌꯨ ꯌꯥꯝꯅ ꯍꯦꯟꯅ ꯊꯛꯂꯒ ꯍꯥꯏꯗꯨꯅ ꯂꯥꯛꯄꯗ ꯁꯟ ꯒꯥꯔꯤ ꯑꯃꯗ ꯊꯦꯡꯖꯤꯜꯂꯨꯕꯗꯒꯤ ꯃꯀꯣꯛꯇ ꯁꯣꯛꯇꯨꯅ ꯗꯥꯛꯇꯔ ꯑꯆꯧꯕꯗ ꯂꯥꯏꯀꯠꯅꯗꯨꯅ ꯂꯩꯕꯅꯤ꯫ ꯑꯌꯨꯛ ꯑꯗꯨꯗ ꯚꯥꯞ ꯍꯦꯛ ꯇꯥꯔꯛꯄꯒ ꯃꯥꯏꯜ 3ꯒꯨꯝꯕ ꯆꯦꯟꯆꯠ ꯆꯠꯇꯨꯅ ꯅꯪꯅꯅꯕ ꯂꯥꯛꯈꯤ꯫ ꯅꯤꯡꯊꯤꯅ ꯀꯣꯛꯂꯝꯃꯤ꯫ ꯂꯣꯏꯔꯒ ꯊꯣꯛꯈꯤꯕꯗ ꯊꯣꯡꯒꯥꯟꯗ ꯋꯥꯟꯊꯔꯛꯏ ꯍꯥꯏꯗꯨꯅ ꯈꯨꯔꯥꯇꯣꯟꯅ ꯄꯣꯗꯨꯅ ꯄꯨꯁꯤꯜꯂꯛꯈꯤꯕꯅꯤ꯫ ꯅꯨꯃꯤꯠ ꯑꯗꯨꯗꯒꯤ ꯃꯥ ꯈꯪꯁꯣꯛ ꯁꯣꯛꯆꯤꯟꯈꯤꯕꯒꯨꯝ ꯇꯧꯕ ꯍꯧꯈꯤ꯫ ꯑꯗꯨꯕꯨ ꯊꯛ ꯆꯥꯕꯗꯤ ꯍꯟꯕ ꯇꯧꯈꯤꯗꯦ꯫ ꯑꯌꯨꯛ ꯅꯨꯡꯊꯤꯜꯗꯤ ꯁꯨꯛꯁꯣꯛ ꯁꯣꯛꯇꯦ꯫ ꯑꯗꯨꯒ ꯅꯨꯃꯤꯗꯥꯡꯗꯤ ꯍꯦꯛ ꯃꯝꯊꯔꯛꯄꯒꯤ ꯑꯗꯨꯋꯥꯏꯗꯒꯤ ꯃꯋꯥ ꯑꯗꯨꯝ ꯂꯧꯅꯗ꯭ꯔꯦ꯫ ꯑꯌꯨꯛ ꯅꯨꯡꯊꯤꯜꯗꯅ ꯅꯤꯡꯈꯤꯕ ꯂꯥꯏꯗꯤ ꯃꯥꯒꯤ ꯃꯌꯥꯏꯒꯤ ꯄꯔꯗꯥ ꯑꯃꯈꯛꯇ ꯈꯥꯏꯗꯣꯛꯄ ꯇꯨꯝꯐꯝꯅꯦ, ꯆꯥꯛꯈꯨꯝꯅꯦ, ꯑꯗꯨꯒ ꯗꯨꯀꯥꯟꯅꯦ, ꯄꯨꯟꯕ ꯀꯥ ꯃꯆꯥ ꯑꯗꯨꯒꯤ ꯐꯛꯂꯥꯡ ꯑꯀꯣꯏꯕꯗ ꯊꯦꯠꯂꯤꯕ ꯂꯥꯏꯌꯥꯝ ꯑꯗꯨꯗ ꯙꯨꯞ ꯑꯃꯃꯝ ꯂꯣꯏꯅ ꯊꯥꯏ꯫ ꯒꯣꯕꯤꯟꯗꯒꯤ ꯃꯪꯒꯂꯥꯔꯇꯤ ꯍꯧꯒꯠꯂꯒ ꯇꯨꯔꯦꯟꯗ ꯃꯁꯥ ꯁꯦꯡꯗꯣꯛꯏ꯫ ꯏꯔꯨꯖꯗ꯭ꯔꯤꯕ ꯃꯈꯩ ꯍꯩ ꯑꯃ ꯀꯛ ꯆꯤꯛꯇꯦ꯫ ꯂꯩꯕꯥꯛ ꯄꯣꯛꯄ ꯈꯨꯗꯤꯡꯒꯤ ꯃꯍꯥꯕꯂꯤꯗ ꯍꯅꯨꯃꯥꯟ ꯊꯥꯀꯨꯔ ꯈꯨꯔꯨꯝꯕ ꯆꯠꯂꯤ꯫ ꯍꯅꯨꯃꯥꯟ ꯆꯥꯂꯤꯁꯥ ꯃꯀꯣꯛꯇꯒꯤ ꯂꯣꯏꯕ ꯐꯥꯎꯕ ꯆꯤꯟꯐꯥ ꯄꯨꯏ꯫ ꯌꯥ ꯗꯦꯕꯤ ꯁꯔꯕꯚꯨꯇꯦꯁꯨ ꯑꯌꯥꯝꯕ ꯃꯇꯝꯗ ꯊꯤꯕ ꯊꯦꯡꯅꯩ꯫ ꯗꯨꯔꯒꯥ ꯄꯨꯖꯥꯗ ꯑꯉꯥꯡ ꯃꯌꯥꯝ ꯈꯣꯝꯖꯤꯜꯂꯒ ꯃꯥꯒꯤ ꯀꯥ ꯑꯗꯨꯗ ꯂꯥꯏ ꯂꯥꯠꯂꯤ꯫ ꯁꯝꯀꯛꯃꯟ ꯄꯩꯁꯥ 2ꯗꯪ ꯋꯥꯠꯀꯦ ꯍꯥꯏꯔꯨꯕꯗ ꯁꯤꯡꯂꯤ ꯄꯥꯕꯟ ꯊꯣꯛꯄ ꯃꯈꯩ ꯂꯥꯎꯅꯕ ꯃꯍꯥꯛꯅ ꯑꯉꯥꯡꯁꯤꯡꯗ ꯕꯣꯝꯕꯨꯂꯥ ꯃꯩꯀꯥꯞꯄꯤ ꯄꯥꯏꯍꯜꯂꯤꯕ, ꯊꯥꯍꯜꯂꯤꯕ꯫ ꯑꯉꯛꯄꯅꯤ꯫ ꯕꯂꯤ ꯅꯨꯃꯤꯠꯇ ꯉꯥꯀ꯭ꯔꯥ ꯄꯨꯟ ꯄꯨꯡꯀꯛꯄ ꯑꯃ ꯊꯟꯀꯣꯛ ꯇꯧꯅ ꯀꯛꯏ꯫ ꯑꯉꯥꯡꯁꯤꯡꯒ ꯆꯥꯛ ꯆꯥꯅꯩ꯫ ꯃꯐꯝꯗꯤ ꯑꯔꯦꯞꯄ ꯂꯩꯇꯦ꯫ ꯑꯉꯥꯡ ꯑꯃꯒꯤ ꯃꯌꯨꯝꯗ ꯍꯦꯛꯇꯃꯛ ꯂꯦꯞꯅꯩ꯫ ꯃꯥꯅ ꯌꯨꯝꯕꯨ ꯑꯗꯨꯝ ꯑꯣꯏꯕꯗꯧꯅ ꯇꯧꯏ꯫ ꯌꯨꯝꯒꯤ ꯑꯍꯜ ꯂꯃꯟꯅꯁꯨ ꯃꯥꯏ ꯇꯥ ꯀꯤꯁꯅꯣ ꯍꯥꯏꯕ ꯑꯉꯥꯎꯕꯁꯤꯅ ꯇꯧꯔꯤꯕꯁꯦ ꯍꯥꯏꯕꯗꯒꯤ ꯍꯦꯟꯗꯦ꯫ ꯑꯉꯥꯡ ꯃꯌꯥꯝ ꯈꯣꯝꯖꯤꯜꯂꯒ ꯏꯍꯟ ꯍꯦꯛ ꯍꯟꯅꯨꯔꯗꯅ ꯇꯦꯂꯪꯒꯥ ꯍꯦꯛ ꯍꯦꯛ ꯀꯛꯊꯠꯅꯕꯁꯤꯅ ꯃꯍꯥꯅꯤ꯫ ꯇꯨꯔꯦꯟ ꯃꯄꯥꯟꯗ ꯅꯠꯇ꯭ꯔꯒꯅ ꯆꯤꯉꯥ ꯑꯆꯧꯕꯗ꯫ ꯅꯣꯡꯃ ꯑꯩꯅ ꯑꯣꯐꯤꯁ ꯀꯨꯝꯂꯛꯂꯒ ꯆꯥ ꯊꯛꯇꯨꯅ ꯉꯥꯏꯍꯥꯛ ꯄꯣꯊꯥꯔꯤꯉꯩꯗ ꯈꯨꯔꯥꯇꯣꯟꯅ ꯑꯩꯒꯤ ꯏꯆꯥꯅꯨꯄꯥ ꯃꯁꯨꯗꯨ ꯄꯝꯃꯗꯨꯅ ꯆꯪꯂꯛꯏ꯫ ꯑꯗꯨꯒ ꯍꯥꯏꯔꯦ, "ꯃꯈꯣꯏ, ꯅꯪꯗꯤ ꯇꯥꯔꯤꯔꯣꯏꯅꯦ?" ꯑꯉꯥꯡ ꯑꯣꯏꯔꯤꯉꯩꯗ ꯁꯝ ꯈꯣꯏ ꯍꯥꯏꯗꯅ ꯑꯩꯕꯨ ꯈꯨꯔꯥꯇꯣꯟꯅ ꯃꯈꯣꯏ ꯀꯧꯏ꯫ "ꯀꯔꯤꯅꯣ ꯈꯨꯔꯥꯇꯣꯟ?" "ꯅꯪꯒꯤ ꯀꯀꯥ ꯇꯥ ꯀꯤꯁꯅꯣꯗꯣ ꯃꯁꯥ ꯀꯟꯅ ꯉꯝꯗꯕꯅꯤ꯫ ꯅꯪꯅ ꯂꯪꯐꯩ ꯆꯠꯈ꯭ꯔꯤꯉꯩꯗ ꯍꯧꯒꯠ ꯀꯥꯡꯈꯠ ꯉꯝꯃꯨꯗ꯭ꯔꯕꯅꯤ꯫ ꯍꯧꯖꯤꯛꯄꯨꯗꯤ ꯈꯔ ꯐꯔꯕꯅꯤ꯫ ꯇꯥꯟ ꯆꯥꯕ ꯑꯃꯗ ꯉꯥꯏꯍꯥꯛ ꯆꯪꯗꯨꯅ ꯃꯍꯪꯕꯤꯌꯨ ꯍꯩ꯫ ꯅꯪꯕꯨꯇ ꯁꯣꯟꯖꯕꯅꯤ꯫" "ꯑꯦ, ꯑꯩꯗꯤ ꯈꯪꯗꯕ꯫" "ꯐꯅ ꯊꯤꯅ ꯉꯝꯗꯕꯅꯤ꯫ ꯑꯩꯗꯤ ꯆꯠꯇ ꯆꯠꯈ꯭ꯔꯒꯗꯕꯣꯏ ꯈꯜꯂꯨꯔꯕꯅꯤ꯫" "ꯑꯦ, ꯑꯗꯨꯗꯤ ꯇꯁꯦꯡꯅ ꯉꯝꯗ꯭ꯔꯦꯅ꯫ ꯀꯌꯥꯝ ꯀꯨꯏꯔꯦ?" "ꯊꯥꯃꯨꯛ ꯈꯔ ꯀꯟ ꯂꯩꯅꯤ꯫ ꯀꯨꯏꯔꯦ꯫" "ꯑꯩꯃꯥ, ꯑꯩꯗꯤ ꯇꯥꯗꯕ꯫ ꯃꯌꯨꯝꯒꯤ ꯃꯤ ꯀꯀꯥꯗꯤ ꯂꯥꯛ ꯈꯣꯠꯇꯕ꯭ꯔꯥ? ꯄꯥꯎ ꯄꯤꯕꯤꯈ꯭ꯔꯕꯔꯥ?" "ꯑꯦ, ꯀꯗꯥꯏꯗꯩ, ꯀꯗꯥꯏꯗꯩ? ꯃꯌꯨꯝꯒꯤ ꯃꯤ ꯀ ꯑꯃꯠꯇ ꯂꯩꯇ꯭ꯔꯕ ꯖꯥꯠꯅꯤ꯫ ꯃꯥ ꯃꯊꯟꯇ ꯌꯨꯡꯂꯤꯕꯁꯤꯅ ꯄꯨꯝꯂꯣꯏ ꯂꯣꯏꯔꯕ ꯖꯥꯠꯅꯤ꯫ ꯃꯥꯒꯤ ꯁꯥꯒꯩ ꯑꯁꯤꯃ ꯃꯉꯣꯟꯗ ꯑꯗꯨꯝ ꯂꯣꯏꯁꯤꯜꯂꯒꯅꯤ ꯍꯥꯏꯗꯅ ꯃꯌꯨꯝ ꯃꯀꯩ ꯄꯥꯜꯂꯣ ꯍꯥꯏꯕꯁꯨ ꯌꯥꯈꯤꯗ꯭ꯔꯕꯅꯤ꯫" "ꯈꯨꯔꯥꯇꯣꯟ, ꯇꯥ ꯀꯤꯁꯅꯣꯁꯤꯕꯨ ꯀꯔꯤ ꯂꯝ ꯃꯆꯥꯅꯣ, ꯀꯗꯥꯏꯗꯒꯤꯅꯣ? ꯑꯩꯕꯨ ꯈꯪꯗ꯭ꯔꯤ꯫" "ꯑꯩꯁꯨ ꯈꯪꯗꯦ꯫ ꯃꯄꯥꯒꯤ ꯃꯄꯨꯗꯨꯒꯤ ꯃꯄꯨꯗꯨꯗꯤ ꯕꯤꯍꯥꯔꯤꯒꯤ ꯀꯔꯤ ꯂꯝꯅꯣ ꯑꯃ ꯍꯥꯏꯔꯤꯌꯦ꯫ ꯑꯩꯁꯨ ꯑꯃꯨꯛꯇ ꯇꯥꯗ꯭ꯔꯤ꯫ ꯃꯃꯤꯡꯗꯨ ꯄꯨꯔꯥꯟꯗ ꯀꯧꯅꯕ ꯃꯃꯤꯡꯀ ꯃꯥꯜꯂꯤ꯫ ꯃꯗꯨꯗ ꯂꯩꯔꯝꯃꯤ ꯍꯥꯏ꯫ ꯃꯄꯥ ꯄꯣꯛꯄ ꯃꯄꯨ ꯍꯥꯛꯇꯛꯇ ꯕꯔꯃꯥꯗ ꯂꯩꯔꯨꯕꯅꯤ ꯍꯥꯏꯕꯒꯨꯝ ꯇꯧꯏ꯫ ꯃꯐꯝꯗꯨꯗ ꯂꯧ ꯏꯪꯈꯣꯜ ꯂꯩ ꯈꯣꯠꯇꯅ ꯈꯨꯟꯗꯥ ꯂꯩꯇꯥꯗꯨꯅ ꯐꯅ ꯀꯨꯏꯅ ꯂꯩꯔꯝꯕ ꯖꯥꯠꯅꯤꯗ꯫ ꯑꯗꯒꯤ ꯑꯩꯈꯣꯏꯅ ꯆꯠꯂꯨꯕ ꯂꯥꯟꯗꯣ, ꯑꯅꯤꯁꯨꯕ ꯂꯥꯟꯖꯥꯎꯗꯣ, ꯃꯗꯨꯒꯤ ꯂꯣꯏꯁꯤꯜꯂꯛꯄꯗꯨꯒꯤ ꯑꯗꯨꯋꯥꯏꯗ ꯕꯔꯃꯥꯗ ꯂꯩꯕ ꯌꯥꯗꯗꯅ ꯆꯦꯟꯊꯣꯔꯛꯄ ꯑꯣꯏꯔ ꯃꯥꯜꯂꯦ꯫ ꯂꯩꯖꯕ ꯄꯨꯝꯅꯃꯛ ꯂꯣꯏꯅ ꯍꯨꯟꯗꯣꯛꯑꯝꯃꯒ, ꯁꯅꯥ ꯂꯨꯄꯥ, ꯁꯦꯟ ꯅꯨꯡ ꯈꯔ ꯌꯣꯝꯃꯒ, ꯑꯍꯤꯡ ꯑꯃ ꯈꯪꯍꯧꯗꯅ ꯆꯦꯟꯈ꯭ꯔꯣ ꯍꯥꯏꯗꯅ ꯇꯥꯜꯂꯛꯄꯗꯨꯗ ꯍꯦꯛꯇ ꯆꯠꯂꯛꯄ ꯖꯥꯠꯅꯤ꯫ ꯃꯐꯝ ꯃꯔꯥꯡ ꯈꯪꯗꯕ, ꯂꯝꯕꯦꯜꯁꯨ ꯅꯤꯡꯊꯤ ꯅꯨꯡꯉꯥꯏꯅ ꯂꯩꯇꯕ ꯆꯤꯡꯂꯛ ꯑꯗꯨꯗ, ꯖꯪꯒꯜ ꯃꯔꯛ ꯑꯗꯨꯗ ꯅꯨꯃꯤꯠ ꯀꯌꯥꯅꯤꯅꯤꯗꯣ ꯃꯈꯣꯡꯅ ꯆꯠꯂꯛꯄꯕꯨ ꯑꯣꯟꯊꯣꯛꯅ ꯋꯥꯈ꯭ꯔꯦ ꯍꯥꯏ꯫ ꯃꯥꯅ ꯇꯝꯕ ꯇꯥꯕꯗ ꯏꯃꯥꯡꯗ ꯐ꯭ꯔꯪ ꯐ꯭ꯔꯪ ꯍꯦꯛ ꯆꯣꯡꯕ ꯃꯈꯩ꯫ ꯁꯤꯕ ꯌꯦꯡꯕꯗ ꯅꯨꯡꯉꯥꯏꯕ ꯄꯣꯛꯄ ꯑꯩꯈꯣꯏ ꯐꯥꯎꯕ ꯄꯤ ꯇꯥꯒꯦ ꯇꯧꯏꯅꯦ꯫ ꯅꯨꯃꯤꯠ ꯑꯗꯨꯒꯤ ꯅꯨꯃꯤꯗꯥꯡꯗ ꯑꯩꯅ ꯁ꯭ꯇꯦꯊꯣꯁꯀꯣꯞ ꯊꯥꯗꯨꯅ ꯇꯞꯅ ꯆꯦꯛꯁꯤꯟꯅ ꯃꯆꯥ ꯈꯥꯏꯅ ꯃꯃꯨꯠ ꯇꯥꯅ ꯌꯦꯡꯂꯤꯉꯩꯗ ꯑꯩꯅ ꯈꯪꯅꯤꯡꯅ ꯍꯧꯗꯣꯛꯂꯨꯕ ꯋꯥꯐꯝ ꯇꯥ ꯀ꯭ꯔꯤꯁꯅꯣꯅ ꯃꯈꯥ ꯆꯠꯊꯔꯛꯈꯤ꯫ ꯃꯨꯅꯥ, ꯀꯔꯤ ꯍꯪꯂꯨꯅꯤ? ꯏꯍꯦ, ꯀꯥꯎꯊꯣꯛꯎꯔꯦ꯫ ꯗꯥꯛꯇꯔ ꯕꯥꯕꯨ, ꯑꯩ ꯇꯝꯒꯦ꯫ ꯗꯥꯛꯇꯔ ꯅꯠꯇꯦ, ꯃꯨꯅꯥ ꯑꯗꯨꯝ ꯍꯥꯏꯌꯨ꯫ ꯇꯥ ꯀ꯭ꯔꯤꯁꯅꯣꯒꯤꯗꯤ ꯍꯥꯟꯅꯒꯤ ꯃꯨꯅꯥꯅꯤ꯫ ꯌꯥꯝꯅ ꯊꯨꯅ ꯐꯔꯣ꯫ ꯐꯅꯕ ꯑꯩꯅ ꯇꯧꯅꯤ꯫ ꯁꯝꯃꯟꯕ ꯌꯥꯔꯛꯀꯗꯧꯔꯕꯅꯤ꯫ ꯅꯆꯥꯗꯕꯨ ꯗꯥꯛꯇꯔ ꯀꯥꯏꯅ꯫ ꯁꯦ, ꯌꯦꯠꯂꯣꯝꯗ ꯆꯦꯞꯄꯨ꯫ ꯈꯣꯡ ꯑꯁꯤꯃ ꯀꯣꯟꯁꯤꯜꯂꯨ꯫ ꯄꯦꯟꯖꯅ ꯊꯣꯛꯂꯨꯔ ꯃꯥꯜꯂꯦ꯫ ꯇꯥ ꯀ꯭ꯔꯤꯁꯅꯣ ꯆꯦꯞꯄꯒꯤ ꯃꯍꯨꯠꯇ ꯐꯨꯛ ꯍꯧꯒꯠꯂꯛꯂꯦ꯫ ꯁ꯭ꯇꯦꯊꯣꯁꯀꯣꯞ ꯃꯆꯤ ꯑꯃ ꯄꯥꯏꯔꯤꯕ ꯑꯩꯒꯤ ꯈꯨꯠꯀꯤ ꯌꯦꯠꯇꯨ ꯃꯈꯨꯠ ꯑꯅꯤꯅ ꯇꯥꯞ ꯂꯧꯔꯒ ꯆꯦꯠꯅ ꯄꯥꯏꯁꯤꯜꯂꯒ ꯃꯔꯥꯏꯕꯛꯇ ꯊꯝꯃꯒ ꯍꯤꯛꯅ ꯍꯤꯛꯅ ꯀꯞꯂꯛꯂꯦ꯫ ꯉꯛꯄ ꯂꯣꯏꯐꯥꯠꯇ꯭ꯔꯤꯉꯩꯗ ꯃꯥꯅ ꯍꯤꯛꯂꯕ ꯈꯣꯟꯖꯦꯜꯂꯛꯇ ꯊꯣꯏꯔꯕ ꯃꯣꯃꯣꯟ ꯑꯃꯒ ꯂꯣꯏꯅꯅ ꯍꯥꯏꯔꯛꯈꯤ, "ꯃꯨꯅꯥ, ꯌꯦꯡꯗ꯭ꯔꯕꯁꯨ ꯌꯥꯔꯦ꯫ ꯑꯣꯛꯂꯦ꯫ ꯃꯩ ꯆꯨꯕꯤꯅꯕ ꯂꯩꯔꯦ꯫ ꯁ꯭ꯋꯔꯒ ꯐꯪꯂꯅꯤ꯫ ꯍꯤꯡꯗ꯭ꯔꯕꯁꯨ ꯌꯥꯔꯦ꯫ ꯍꯤꯡꯕ ꯌꯥꯕ ꯍꯤꯡꯂꯛꯂꯦ꯫ ꯋꯥꯒꯗꯕ ꯃꯈꯩ ꯋꯥꯔꯨꯔꯦ꯫ ꯅꯨꯡꯉꯥꯏꯕ ꯌꯥꯕꯁꯨ ꯅꯨꯡꯉꯥꯏꯔꯦ꯫ ꯉꯁꯤꯅ ꯑꯃꯨꯛꯀ ꯄꯨꯔꯅꯥꯅꯟꯗ ꯑꯣꯏꯔꯦ꯫ ꯁ꯭ꯃꯁꯥꯟꯒꯤꯗꯃꯛ ꯈꯣꯡꯁꯥꯟꯕ ꯌꯥꯔꯦ꯫ ꯆꯠꯅꯤꯡꯂꯦ, ꯃꯨꯅꯥ꯫" "ꯆꯠꯄ ꯌꯥꯗꯦꯅꯦ, ꯀꯀꯥ꯫ ꯀꯨꯏꯅ ꯂꯩꯈꯤꯅꯤ꯫ ꯅꯪꯒꯤ ꯋꯥꯔꯤ ꯇꯥꯈꯤꯅꯤ꯫ ꯑꯩꯈꯣꯏꯒꯤ ꯈꯨꯔꯥꯇꯣꯟꯗꯤ ꯅꯪꯒꯤ ꯋꯥꯔꯤ ꯇꯥꯕꯗ ꯀꯞꯄꯤ ꯍꯥꯏ꯫" ꯅꯣꯡꯃ ꯃꯍꯥꯛꯅ ꯍꯤꯗꯥꯛ ꯂꯥꯡꯊꯛ ꯆꯥꯔꯕ, ꯊꯛꯂꯕ, ꯀꯥꯞꯂꯕ ꯃꯇꯨꯡꯗ ꯃꯁꯥ ꯈꯖꯤꯛ ꯍꯟꯒꯠꯂꯛꯂꯕ ꯃꯇꯥꯡꯗ ꯃꯈꯥ ꯇꯥꯅ ꯇꯝꯊꯔꯛꯈꯤ꯫ "ꯅꯨꯃꯤꯠꯇꯣ ꯑꯍꯤꯡꯅꯤ, ꯃꯨꯅꯥ꯫ ꯑꯩ ꯆꯥꯎꯔꯥꯛꯅ ꯆꯍꯤ 5-6ꯀꯨꯝꯕ ꯁꯨꯔꯝꯕ ꯌꯥꯔꯦ꯫ ꯏꯃꯥꯅ ꯌꯥꯝꯅ ꯐꯤꯡꯅ ꯍꯧꯗꯣꯔꯛꯈꯤ, 'ꯀ꯭ꯔꯤꯁꯅꯆꯥꯟ! ꯀ꯭ꯔꯤꯁꯅ! ꯀ꯭ꯔꯤꯁꯅ!' ꯑꯩ ꯑꯐꯤꯡ ꯑꯐꯥꯏ ꯑꯣꯏꯅ ꯐꯨꯛ ꯍꯧꯒꯠꯂꯦ꯫ ꯀꯔꯤꯅꯣ ꯍꯪꯒꯦ ꯈꯜꯂꯛꯄꯒꯤ ꯑꯗꯨꯗ ꯅꯛꯂꯞꯅ ꯕꯣꯝ ꯃꯊꯪ ꯃꯊꯪ ꯄꯣꯈꯥꯏꯕꯒꯤ ꯃꯈꯣꯜ ꯇꯥꯔꯛꯏ꯫ ꯏꯅꯥꯎꯅꯨꯄꯥ ꯄꯝꯃꯒ ꯂꯦꯞꯂꯤꯕ ꯏꯃꯥꯗ ꯆꯦꯖꯦꯠ ꯀꯣꯟꯁꯤꯜꯂꯤ꯫ ꯅꯤꯛꯄ ꯃꯥꯜꯂꯕ ꯌꯨꯝꯒꯤ ꯊꯣꯡꯖꯥꯎꯗꯨ ꯈꯪꯍꯥꯡ ꯍꯥꯡꯗꯣꯛꯂꯒ ꯕꯕꯥ ꯆꯦꯟꯁꯤꯜꯂꯛꯏ꯫ ꯍꯥꯏꯔꯦ, "ꯊꯨꯔꯣ, ꯊꯨꯔꯣ, ꯆꯠꯁꯤ꯫ ꯑꯩꯈꯣꯏꯗ ꯉꯥꯏꯍꯧꯔꯦ꯫" ꯏꯃꯥꯁꯨ ꯕꯕꯥꯁꯨ ꯄꯣꯠꯌꯣꯝ ꯃꯆꯥ ꯑꯃꯃꯝ ꯑꯅꯤꯅꯤ ꯇꯥꯞ ꯇꯥꯞ ꯄꯥꯏꯈꯠꯂꯦ꯫ ꯑꯩꯉꯣꯟꯗ ꯄꯥꯏꯇꯨ ꯃꯆꯥ ꯑꯃ ꯌꯥꯟꯁꯤꯟꯕꯤ꯫ ꯕꯕꯥꯅ ꯑꯩꯒꯤ ꯈꯨꯗꯥꯡ ꯄꯥꯏꯔꯒ ꯃꯥꯡꯗ ꯆꯦꯟꯆꯠ, ꯇꯨꯡꯗꯅ ꯆꯍꯤ 3ꯃꯨꯛ ꯁꯨꯔꯛꯄꯗ ꯉꯥꯏꯔꯤꯕ ꯏꯅꯥꯎꯗꯨ ꯄꯝꯃꯒ ꯅꯣꯝꯖꯦꯟ꯫ "ꯕꯕꯥ, ꯀꯗꯥꯏꯗꯅꯣ?" "ꯑꯔꯦ, ꯆꯨꯞ!" ꯃꯁꯤꯒꯤ ꯃꯇꯨꯡꯗ ꯐꯅ ꯀꯨꯏꯅ ꯆꯦꯟꯆꯠ ꯆꯠꯂꯕ ꯃꯇꯨꯡꯗ ꯑꯁꯨꯛꯄ ꯖꯪꯒꯜ ꯊꯦꯡꯅꯔꯦ꯫ ꯂꯝꯕꯦꯜ ꯃꯥꯡꯈ꯭ꯔꯦ꯫ ꯕꯕꯥ ꯆꯠꯂꯝꯕꯗꯒꯤ ꯆꯞ ꯂꯦꯞꯄꯤ꯫ ꯑꯀꯣꯏꯕꯗ ꯀꯣꯏꯌꯦꯡ ꯌꯦꯡꯉꯤ꯫ ꯎꯇꯣꯟ ꯋꯥꯇꯣꯟꯗ ꯍꯥꯏꯔꯞ ꯌꯦꯡꯂꯝꯂꯒ ꯑꯩꯈꯣꯏ ꯑꯍꯨꯝꯕꯨ ꯐꯝꯃꯨ ꯍꯥꯏꯔꯝꯃꯒ ꯐꯩꯖꯣꯝ ꯐꯤꯔꯩꯗꯒꯤ ꯆꯦ ꯃꯆꯦꯠ ꯑꯃ ꯊꯥꯡꯒꯠ ꯊꯥꯡꯒꯠꯇꯨꯅ ꯌꯦꯡꯂꯒ ꯆꯠꯈꯤ꯫ ꯉꯥꯏꯍꯥꯛ ꯂꯩꯔꯒ ꯍꯣꯕꯦ ꯍꯣꯕꯦ ꯆꯦꯜꯂꯛꯏ꯫ ꯆꯠꯂꯁꯤ ꯍꯥꯏꯗꯅ ꯑꯩꯈꯣꯏꯕꯨ ꯆꯤꯡꯈꯠꯂꯦ꯫ ꯑꯩꯗꯤ ꯎꯏꯔꯨꯔꯕꯅꯤ꯫ ꯉꯥꯎꯐꯤꯡ ꯉꯥꯎꯐꯤꯡ ꯍꯧꯒꯠꯇꯨꯅ ꯆꯦꯜꯂꯤ꯫ ꯆꯠꯂꯤꯉꯩꯗ ꯂꯥꯞꯂꯛꯅ ꯅꯣꯡꯊꯛꯇ ꯉꯧꯔꯣꯛ ꯉꯧꯕ ꯃꯩꯕꯨꯜ ꯑꯃ ꯐꯅ ꯋꯥꯡꯅ ꯄꯥꯏꯈꯠꯂꯛꯂꯒ ꯀꯥꯏꯔꯒ ꯃꯔꯤꯛ ꯃꯆꯥ ꯃꯆꯥ ꯇꯞꯂꯞꯅ ꯇꯥꯔꯛꯈꯤ꯫ ꯏꯃꯥꯒ ꯑꯩꯒꯗꯤ ꯄꯨꯡꯄꯥ ꯄꯥꯈꯠꯂꯨꯔꯦ꯫ ꯕꯕꯥꯅ ꯆꯦ ꯃꯆꯦꯠ ꯑꯗꯨ ꯐꯥꯛꯇꯨꯅ ꯌꯦꯡꯍꯧꯔꯒ ꯀꯔꯤꯁꯨ ꯇꯧꯔꯣꯏ, ꯄꯥꯈꯠꯀꯅꯨ ꯍꯥꯏꯔꯛꯏ꯫ ꯆꯦꯟꯆꯠ ꯑꯃꯨꯛ ꯆꯠꯂꯦ꯫ ꯃꯨꯅꯥ, ꯅꯨꯃꯤꯠꯇꯨꯗ ꯑꯩꯅ ꯋꯥꯕꯁꯤ ꯀꯔꯤ ꯑꯃꯨꯛ ꯍꯥꯏꯔꯨꯅꯤ? ꯏꯪꯊꯔꯛꯂꯕ ꯃꯇꯝꯒꯤ ꯖꯪꯒꯜ ꯃꯅꯨꯡ ꯑꯗꯨꯗ ꯍꯨꯃꯥꯡꯅ ꯄꯨꯡꯂꯨꯞꯅꯤ꯫ ꯑꯩꯅ ꯄꯥꯏꯕ ꯏꯃꯥꯒꯤ ꯐꯤꯖꯤꯒꯤ ꯁꯔꯨꯛ ꯑꯗꯨ ꯄꯨꯝꯆꯣꯠ ꯆꯣꯠꯂꯦ꯫ ꯈꯣꯡ ꯊꯥꯡꯕ ꯊꯣꯛꯆꯤꯜꯂꯛꯇ꯭ꯔꯦ꯫ ꯍꯧꯖꯤꯛꯇ ꯈꯪꯂꯛꯄꯅꯤ, ꯏꯃꯥꯗꯣ ꯌꯥꯝꯅ ꯋꯥꯔꯝꯒꯅꯤ꯫ ꯑꯩꯗꯤ ꯑꯌꯨꯛ ꯅꯨꯡꯊꯤꯜ ꯆꯨꯞꯄ ꯆꯦꯟ ꯆꯣꯡꯗꯨꯅ ꯁꯥꯟꯅꯕ ꯍꯩꯅꯕꯅꯤ꯫ ꯏꯃꯥꯗꯤ ꯊꯥꯞꯅ ꯑꯃꯨꯛꯇ ꯂꯦꯞꯇꯅ ꯆꯠꯆꯗꯕꯅꯤ꯫ ꯑꯗꯨꯒꯤꯁꯨ ꯃꯊꯛꯇ ꯑꯉꯥꯡ ꯑꯃ ꯃꯊꯥꯗ, ꯄꯣꯠꯌꯣꯝ ꯑꯃ ꯅꯥꯀꯟꯗ꯫ ꯈꯜꯂꯨꯕꯗ ꯃꯨꯅꯥ ꯇꯨ ꯆꯨꯡꯕꯅꯤ꯫ ꯅꯣꯡ ꯉꯥꯟꯐꯨꯡ ꯉꯥꯟꯐꯨꯡ ꯇꯧꯔꯛꯄꯒꯤ ꯑꯗꯨꯗ ꯃꯤꯌꯥꯝ ꯃꯔꯤ ꯃꯔꯤ ꯆꯠꯅꯕ ꯆꯤꯡ ꯂꯝꯕꯦꯜ ꯑꯃ ꯊꯦꯡꯅꯔꯦ꯫ ꯕꯕꯥꯅ ꯁꯤ ꯐꯪꯂꯕꯗꯤ ꯇꯞꯂꯤ ꯇꯞꯂꯤ ꯃꯇꯝ ꯈꯔꯁꯨ ꯆꯠꯄ ꯃꯌꯥꯔꯦ ꯍꯦꯛ ꯍꯥꯏꯔꯛꯄꯗ ꯏꯃꯥꯗꯣ ꯃꯐꯝ ꯆꯥꯏ ꯈꯪꯗꯦ ꯆꯥꯗꯦ ꯈꯪꯗꯦ ꯊꯣꯏꯗꯣꯛꯅ ꯌꯦꯡꯂꯝꯗꯦ꯫ ꯑꯉꯥꯡꯅꯦ ꯄꯣꯠꯌꯣꯝꯅꯦ ꯃꯐꯝ ꯑꯗꯨꯗ ꯐꯝꯊꯔꯦ꯫ ꯑꯩꯁꯨ ꯏꯃꯥꯒ ꯄꯣꯠꯌꯣꯝꯒꯒꯤ ꯃꯔꯛ ꯑꯗꯨꯗ ꯑꯗꯨꯝ ꯉꯥꯊꯔꯦ꯫ ꯃꯗꯨꯗ ꯅꯨꯡꯉꯥꯏꯕꯁꯤꯗꯤ, ꯃꯨꯅꯥ꯫ ꯑꯩꯅ ꯃꯤꯀꯞ ꯊꯣꯔꯛꯄꯗ ꯅꯨꯃꯤꯠ ꯌꯥꯝꯅ ꯀꯥꯔꯝꯃꯦ꯫ ꯏꯅꯥꯎ ꯑꯗꯨ ꯑꯩꯒꯤ ꯅꯥꯀꯟꯗ ꯇꯨꯝꯂꯝꯃꯦ꯫ ꯕꯕꯥꯒ ꯏꯃꯥꯒ ꯂꯩꯕ ꯎꯗꯦ꯫ ꯌꯦꯡꯊꯣꯛꯈꯤꯕꯗ ꯂꯥꯞꯇꯛꯅ ꯅꯨꯡꯖꯥꯎ ꯑꯃꯒꯤ ꯃꯅꯥꯛꯇ ꯃꯩ ꯍꯧꯒꯠꯇꯨꯅ ꯀꯔꯤꯅꯣ ꯈꯔ ꯊꯣꯡꯗꯨꯅ ꯂꯩꯕ ꯑꯩꯅ ꯎꯏ꯫ ꯅꯥꯛ ꯌꯦꯠꯇꯁꯨ ꯃꯤ ꯈꯔꯁꯨ ꯊꯣꯡ ꯊꯥꯛꯄ, ꯂꯧꯕ, ꯉꯧꯕ ꯇꯧꯅꯕ ꯎꯈꯤ꯫ ꯆꯥꯛ ꯆꯥꯔꯤꯉꯩꯗ ꯑꯩꯅ ꯍꯪꯂꯨꯏ, "ꯕꯕꯥ, ꯑꯩꯈꯣꯏꯅ ꯆꯠꯂꯤꯕꯁꯤ ꯀꯗꯥꯏꯗꯅꯣ?" "ꯇꯨꯃꯤꯟ ꯂꯩꯌꯨꯅꯦ ꯅꯪꯕꯣ, ꯆꯠꯇꯕ ꯌꯥꯗꯗꯅ ꯆꯠꯂꯤꯕꯅꯤꯅꯦ꯫" ꯃꯇꯨꯡꯗ ꯃꯌꯥꯝ ꯆꯠꯅꯔꯤꯕ ꯑꯗꯨꯝꯅ ꯆꯠꯄ ꯍꯧꯔꯦ꯫ ꯆꯤꯡ ꯂꯝꯕꯦꯜꯅꯤ, ꯉꯝꯅ ꯁꯤꯛ ꯁꯤꯛꯇꯨꯅ ꯀꯥꯕꯁꯨ ꯃꯌꯥꯎꯏ꯫ ꯌꯥꯝꯅ ꯂꯨꯊꯅ ꯎꯔꯤ ꯋꯥꯔꯤ ꯄꯥꯏꯗꯨꯅ ꯀꯨꯝꯊꯕꯁꯨ ꯌꯥꯎꯏ꯫ ꯂꯩꯇꯦꯝ ꯃꯥꯟꯅꯕꯗ ꯆꯨꯝꯅ ꯆꯠꯄꯗꯤ ꯄꯪꯌꯥꯝ ꯌꯥꯝꯗꯦ꯫ ꯊꯦꯛꯈꯤꯕꯁꯤꯅ ꯉꯥꯄ꯭ꯔꯨꯝ ꯊꯨꯞꯂꯦꯡꯅꯤ ꯄꯨꯔꯥ꯫ ꯅꯨꯡꯁꯥ ꯌꯛ ꯍꯥꯏꯒꯠꯂꯛꯈꯤꯕ ꯈꯪꯍꯧꯗꯦ꯫ ꯎꯔꯛ ꯋꯥꯔꯛ ꯑꯗꯨ ꯐꯥꯎꯕ ꯑꯁꯥꯕ ꯅꯨꯡꯁꯤꯠ ꯀꯟꯅ ꯀꯟꯅ ꯇꯣꯏꯅ ꯁꯤꯠꯂꯛꯈꯤ꯫ ꯀꯗꯣꯝꯗꯒꯤꯅꯣ ꯈꯪꯗꯦ, ꯎꯐꯨꯜ ꯏꯔꯣꯏꯅꯔꯛꯄꯁꯨ ꯌꯥꯎꯔꯛꯈꯤ꯫ ꯋꯥꯗ ꯋꯥꯔꯛꯂꯕ ꯀꯥꯟꯗ ꯕꯕꯥꯅ ꯑꯩꯕꯨ ꯄꯣꯕꯤꯈꯤꯕꯁꯨ ꯌꯥꯎꯏ꯫ ꯏꯅꯥꯎ ꯄꯥꯝꯕꯤꯗꯨꯅ ꯏꯃꯥꯕꯨ ꯉꯥꯏꯍꯥꯛ ꯋꯥꯏ ꯁꯪꯅ ꯆꯠꯍꯟꯕꯁꯨ ꯃꯌꯥꯎꯏ꯫ ꯈꯣꯡ ꯊꯥꯡꯕ ꯊꯣꯛꯂꯛꯇ꯭ꯔꯕ ꯃꯇꯥꯡꯗ ꯃꯇꯥꯡ ꯆꯥꯕ ꯃꯇꯥꯏ ꯑꯃꯗ ꯄꯣꯊꯥꯏ꯫ ꯐꯅ ꯀꯨꯏꯅ ꯄꯣꯊꯥꯕꯅꯤ꯫ ꯑꯍꯤꯡꯒꯤ ꯃꯇꯝꯗꯗꯤ ꯃꯌꯥꯝ ꯄꯨꯟꯅ ꯄꯣꯊꯥꯅꯔꯝꯕ then ꯑꯃꯗ ꯊꯣꯡ ꯊꯥꯛꯇꯅ ꯐꯅ ꯀꯨꯏꯅ ꯄꯣꯊꯥꯏ꯫ ꯑꯌꯨꯛ ꯅꯨꯡꯊꯤꯜꯗ ꯆꯠꯂꯤ꯫ ꯑꯍꯤꯡ ꯑꯅꯤ, ꯅꯨꯡꯊꯤꯜ ꯑꯅꯤ ꯁꯨꯔꯛꯄꯒꯤ ꯑꯗꯨꯋꯥꯏꯗꯗꯤ ꯑꯩꯗꯤ ꯐꯅꯕꯨ ꯅꯨꯡꯉꯥꯏꯔꯛꯂꯦ꯫ ꯁꯨꯝ ꯆꯠꯂꯝꯕꯗꯒꯤ ꯃꯥꯡꯗ ꯁꯔ ꯆꯦꯟꯈꯠꯂꯨꯏ꯫ ꯑꯣꯏꯔꯣꯝꯒꯤ ꯊꯣꯏꯅ ꯉꯝꯗꯕ ꯆꯤꯡꯆꯦꯞ ꯑꯗꯣꯝꯗꯁꯨ ꯂꯥꯞꯂꯞ ꯍꯥꯏꯒꯠꯂꯨꯏ꯫ ꯆꯠꯅ ꯆꯠꯅ ꯏꯃꯥꯅ ꯁꯦꯒꯥ ꯑꯣꯟꯊꯗꯨꯅ ꯄꯣꯕꯣꯏ ꯄꯝꯕꯣꯏ ꯇꯧꯗꯨꯅ ꯄꯨꯔꯤꯕ ꯏꯅꯥꯎ ꯃꯨꯅꯥꯗ ꯂꯛꯅꯕꯁꯨ ꯌꯥꯎꯏ꯫ ꯃꯥꯒꯤ ꯃꯃꯤꯡ ꯃꯨꯅꯥ ꯀꯧꯕꯗꯤ ꯅꯠꯇꯦ, ꯏꯃꯥꯅ ꯀꯧꯕꯤꯕꯅꯤ꯫ ꯑꯗꯨꯕꯨ ꯅꯣꯡꯃꯗꯤ ꯀꯝꯗꯧꯒꯦꯕꯨ ꯃꯨꯅꯥ? ꯑꯩꯈꯣꯏꯅ then ꯑꯃꯗ ꯄꯣꯊꯥꯅꯕ ꯁꯦꯝ ꯁꯥꯔꯤꯉꯩꯗ, ꯃꯤ 10-20ꯃꯨꯛꯅ ꯃꯩꯉꯥꯟ ꯑꯍꯨꯝ ꯃꯔꯤꯒꯤ ꯃꯔꯛꯇ ꯎꯒ ꯋꯥꯒꯅ ꯁꯥꯕ ꯗꯣꯂꯥꯏ ꯑꯅꯤꯈꯛꯇ ꯌꯥ ꯌꯥ ꯂꯥꯡꯗꯨꯅ ꯄꯨꯔꯛꯂꯒ ꯄꯣꯊꯥꯔꯦ꯫ ꯗꯣꯂꯥꯏꯗꯒꯤ ꯅꯨꯄꯤ ꯑꯃꯒ ꯅꯨꯄꯥ ꯑꯃꯒ ꯀꯨꯝꯊꯔꯛꯈꯤ꯫ ꯅꯣꯡꯌꯥꯏ ꯏꯇꯨ ꯐꯥꯎꯕ ꯆꯥꯗ ꯊꯛꯇꯅ ꯌꯥ ꯌꯥ ꯇꯧꯔꯝꯃꯒ ꯑꯍꯤꯡ ꯑꯗꯨꯗ ꯑꯗꯨꯝ ꯌꯥ ꯌꯥ ꯇꯧꯗꯨꯅ ꯆꯠꯈ꯭ꯔꯦ꯫ ꯑꯩꯗꯤ ꯄꯣꯠꯂꯣꯏꯕ ꯄꯨꯔꯤꯕꯣꯏ ꯅꯤꯡꯂꯨꯔꯦ꯫ ꯑꯩꯅ ꯕꯕꯥꯗ ꯍꯪꯈꯤ, "ꯕꯕꯥ, ꯀꯔꯤꯅꯣ ꯍꯧꯖꯤꯛꯀꯤꯗꯨꯕꯣ? ꯑꯁꯤꯕꯔꯥ?" "ꯇꯨꯃꯤꯟ ꯂꯩꯌꯨ!" ꯑꯩ ꯇꯥꯔꯣꯏꯗꯕꯒꯤ ꯐꯩꯖꯨꯞ ꯃꯆꯥꯗꯨ ꯆꯤꯡꯈꯠꯄꯅꯤ꯫ ꯑꯗꯨꯕꯨ ꯕꯕꯥꯅ ꯀꯣꯛꯇ ꯇꯞꯅ ꯅꯥꯟꯕꯤꯔꯒ ꯍꯥꯏꯔꯛꯈꯤ, "ꯃꯈꯣꯏꯁꯨ ꯑꯩꯈꯣꯏꯗꯧꯅ ꯆꯠꯂꯤꯕꯅꯤ꯫ ꯃꯔꯜ ꯃꯊꯨꯝ ꯄꯥꯏꯕ ꯖꯥꯠꯅꯤ꯫ ꯅꯪꯅ ꯄꯥꯏꯔꯤꯕ ꯄꯥꯏꯇꯨꯗꯨꯕꯨ ꯃꯣꯟ ꯈꯥꯡꯂꯤꯀꯣ?" "ꯈꯥꯡꯉꯤ꯫" "ꯐꯔꯦ, ꯐꯔꯦ, ꯇꯨꯝꯃꯣ꯫ ꯍꯌꯦꯡꯗꯤ ꯈꯔ ꯉꯟꯅ ꯆꯠꯁꯤ꯫ ꯌꯧꯗꯧꯔꯦ ꯍꯥꯏꯅꯩ꯫" ꯑꯩ ꯍꯪꯅꯤꯡꯕꯅꯤ, ꯀꯗꯥꯏꯗ? ꯑꯗꯨꯝ ꯍꯪꯉꯨꯗ꯭ꯔꯦ꯫ ꯍꯨꯝꯅꯤ ꯁꯨꯕꯒꯤ ꯑꯌꯨꯛ ꯑꯗꯨ ꯑꯩꯈꯣꯏ ꯈꯔ ꯉꯟꯅ ꯈꯣꯡꯁꯥꯟꯕꯅꯤ꯫ ꯑꯩꯈꯣꯏꯅ ꯏꯍꯥꯟ ꯍꯥꯟꯕꯣꯏ ꯅꯤꯡꯕꯅꯤ꯫ ꯃꯌꯥꯝ ꯃꯔꯤ ꯃꯔꯤ ꯑꯗꯨꯝ ꯆꯠꯅꯔꯝꯃꯦ꯫ ꯈꯔ ꯆꯠꯂꯒ ꯂꯣꯛꯆꯞ ꯑꯃ ꯂꯥꯟꯕꯒꯤ ꯑꯗꯨꯗ ꯃꯤ ꯈꯔ ꯀꯔꯤꯅꯣ ꯑꯃ ꯀꯟꯅ ꯌꯦꯡꯅꯔꯝꯃꯤ꯫ ꯕꯕꯥ ꯏꯕꯥꯅꯤꯁꯨ ꯄꯣꯊꯥꯕ ꯑꯣꯏꯅ ꯆꯠꯈꯤꯗꯨꯅ ꯌꯦꯡꯂꯨꯏ꯫ ꯂꯣꯛꯆꯞ ꯇꯝꯅ ꯍꯥꯏꯊꯈꯤꯕ ꯑꯉꯝꯕ ꯆꯤꯡꯆꯦꯞ ꯑꯃꯗ ꯇꯦꯛꯂꯕ ꯗꯣꯂꯥꯏ ꯑꯃꯒ ꯃꯄꯣꯞ ꯏꯀꯥꯏ ꯀꯥꯏꯗꯕ ꯑꯃꯒ ꯐꯩꯅ ꯌꯨꯡꯗꯨꯅ ꯇꯥꯗꯨꯅ ꯂꯩꯔꯝꯃꯤ꯫ ꯃꯤ ꯑꯅꯤꯈꯛ, ꯑꯃꯅ ꯎ ꯑꯃꯗ, ꯑꯃꯅ ꯅꯨꯡꯖꯥꯎ ꯑꯃꯗ ꯄꯟꯗꯨꯅ ꯂꯩꯕ ꯎꯏ꯫ ꯑꯩ ꯉꯛꯄꯗ ꯈꯝ ꯊꯦꯡꯈ꯭ꯔꯦ꯫ ꯑꯩꯅ ꯍꯪꯂꯨꯏ, "ꯕꯕꯥ, ꯑꯁꯤꯕꯨ ꯉꯔꯥꯡꯒꯤꯗꯨꯔꯥ?" "ꯅꯠꯇ ꯃꯥꯜꯂꯦ, ꯑꯅꯤꯃꯛ ꯅꯨꯄꯥ ꯉꯥꯛꯇꯅꯤ꯫" "ꯀꯩꯗꯧꯔꯕꯅꯣ ꯑꯁꯤꯕꯣ?" "ꯈꯪꯗꯦ, ꯂꯥꯛꯑꯣ, ꯆꯠꯁꯤ꯫" ꯃꯗꯨꯒꯤ ꯅꯨꯃꯤꯗꯥꯡꯗꯨꯗ ꯇꯥꯕ ꯅꯣꯡꯁꯤ ꯃꯨꯅꯥ ꯑꯉꯛꯄꯅꯤ꯫ ꯆꯥꯛ ꯊꯣꯡꯒꯦ ꯍꯣꯠꯅꯔꯛꯄꯗꯒꯤ ꯍꯩꯊꯕ ꯅꯣꯡꯁꯦ ꯃꯐꯝ ꯃꯔꯥꯡ ꯈꯪꯕ ꯄꯣꯠ ꯅꯠꯇꯦ꯫ ꯎꯈꯥ ꯋꯥꯈꯥꯗ ꯆꯦꯟꯁꯤꯟꯅꯩ꯫ ꯌꯥꯕ ꯅꯠꯇꯦ꯫ ꯏꯃꯥꯅ ꯆꯥꯛ ꯊꯣꯡꯕ ꯍꯧꯔꯨꯔꯕꯅꯤ꯫ ꯕꯕꯥ ꯏꯕꯥꯅꯤꯅ ꯐꯤ ꯑꯃ ꯇꯤꯡꯊꯣꯛꯇꯨꯅ ꯄꯦꯇꯛ ꯇꯧꯕ ꯐꯥꯎꯕꯗꯪꯗꯤ ꯌꯥꯕ꯭ꯔꯥ ꯌꯦꯡꯁꯤ ꯍꯥꯏꯗꯅ ꯂꯥꯛꯅꯕꯅꯤ꯫ ꯌꯥꯈꯤꯗꯦ꯫ ꯆꯥꯛꯀꯤ ꯊꯥꯖꯕ ꯊꯥꯗꯣꯛꯇꯨꯅ ꯕꯕꯥꯅ ꯑꯩꯈꯣꯏ ꯑꯍꯨꯝ ꯆꯣꯠꯇꯅꯕꯅꯤ ꯍꯥꯏꯗꯅ ꯎ ꯑꯃꯗ ꯎꯞꯅ ꯀꯣꯟꯗꯨꯅ ꯉꯥꯊꯔꯒ ꯐꯤ ꯑꯃꯅꯤꯅ ꯈꯜꯂꯤ꯫ ꯏꯃꯥꯅ ꯃꯨꯅꯥꯒ ꯑꯩꯒꯕꯨ ꯀꯣꯟꯁꯤꯜꯂꯤ꯫ ꯃꯨꯅꯥꯗꯪꯗꯤ ꯈꯔ ꯐꯩ꯫ ꯑꯩꯈꯣꯏ ꯑꯍꯨꯝꯗꯤ ꯄꯨꯡꯂꯨꯞꯅꯤ, ꯑꯍꯤꯡ ꯅꯣꯡꯁꯣꯏꯕ ꯐꯥꯎꯕ꯫ ꯅꯣꯡ ꯉꯥꯜꯂꯒꯁꯨ ꯐꯅ ꯀꯨꯏꯅ ꯇꯥꯗꯨꯅ ꯂꯩꯈꯤ꯫ ꯁꯥꯇꯤꯟ ꯂꯣꯏꯅꯔꯛꯄ ꯃꯤ ꯑꯅꯤ ꯑꯍꯨꯝꯈꯛ ꯅꯠꯇꯅ then ꯑꯗꯨꯗ ꯂꯩꯕ ꯄꯨꯝꯅꯃꯛ ꯂꯨꯞꯂꯕꯅꯤ꯫ ꯑꯌꯨꯛ ꯊꯦꯡꯖꯤꯜꯂꯛꯂꯕ ꯃꯇꯥꯡꯗ ꯈꯔ ꯈꯔ ꯄꯥꯊꯔꯛꯈꯤ꯫ ꯄꯨꯡꯂꯦꯞ ꯍꯦꯛ ꯂꯦꯞꯄꯗꯤ ꯅꯨꯡꯊꯤꯟꯗꯅꯤ꯫ ꯃꯤ ꯈꯔꯗꯪ ꯅꯠꯇꯅ ꯑꯇꯩꯗꯨꯗꯤ ꯆꯠꯅꯗꯦ꯫ ꯐꯤꯔꯣꯜ ꯁꯟꯗꯣꯛ ꯈꯣꯠꯇꯣꯛꯇꯨꯅ ꯂꯩꯅꯩ꯫ ꯕꯕꯥꯗꯨ ꯁꯤꯡ ꯑꯀꯪꯕ ꯈꯔꯗꯪ ꯑꯣꯏꯔꯕꯁꯨ ꯊꯤꯔꯨꯅꯤ ꯍꯥꯏꯗꯅ ꯆꯠꯈꯤ꯫ ꯐꯅ ꯀꯨꯏꯔꯕ ꯐꯥꯎꯕ ꯍꯜꯂꯛꯇꯦ꯫ ꯃꯕꯨꯛ ꯂꯥꯝꯃꯕ ꯃꯨꯅꯥꯅ ꯀꯟꯅ ꯀꯞꯁꯤꯜꯂꯛꯄꯗ ꯉꯔꯥꯡ ꯊꯥꯡꯒꯠꯄ ꯍꯧꯔꯨꯔꯕ ꯄꯥꯇ꯭ꯔ ꯃꯆꯥꯗꯨ ꯄꯨꯔꯒ ꯏꯃꯥꯅ ꯂꯥꯞꯂꯞꯅ ꯃꯩ ꯍꯧꯔꯤꯕ ꯃꯤꯑꯣꯏ ꯈꯔꯗꯨꯒꯤ ꯃꯅꯥꯛꯇ ꯑꯃꯨꯛ ꯁꯧꯍꯜꯂꯨꯒꯦ ꯍꯥꯏꯗꯅ ꯆꯠꯈꯤ꯫ ꯑꯗꯨꯕꯨ ꯇꯟꯅ ꯆꯦꯜꯂꯛꯏ꯫ ꯄꯥꯈꯠꯅ ꯍꯥꯏꯔꯦ, "ꯕꯕꯥ ꯂꯥꯛꯂꯕ꯭ꯔꯥ? ꯆꯠꯁꯤ꯫" "ꯏꯃꯥ, ꯀꯩꯗꯧꯔꯕꯒꯦ?" "ꯑꯉꯥꯡ ꯑꯅꯤ ꯁꯨꯍꯧꯔꯦ, ꯄꯨꯛ ꯆꯠꯇꯨꯅ ꯁꯤꯔꯤꯕ꯫ ꯑꯁ꯭ꯋꯥꯏ ꯐꯥꯎꯕꯗꯪ ꯆꯠꯂꯒ ꯌꯦꯡꯉꯨꯁꯣ꯫ ꯑꯩ ꯄꯣꯠ ꯂꯣꯏꯁꯤꯜꯂꯝꯃꯒꯦ, ꯆꯠꯁꯤ꯫" ꯀꯔꯤꯅꯣ, ꯀꯔꯤꯒꯤꯅꯣ ꯍꯥꯏꯕ ꯑꯩ ꯃꯨꯟꯅ ꯈꯪꯈꯤꯗꯦ꯫ ꯈꯨꯗꯛꯇ ꯑꯉꯥꯡ ꯑꯅꯤꯗꯨꯒ ꯁꯤꯔꯛꯄ ꯑꯍꯜ ꯑꯅꯤ ꯑꯃꯒ ꯃꯔꯤ ꯁꯨꯔꯦ ꯍꯥꯏꯅ ꯑꯩꯅ ꯇꯥꯔꯛꯈꯤ꯫ ꯕꯕꯥꯁꯨ ꯊꯤꯕ ꯈꯪꯗꯦ꯫ ꯅꯨꯡꯁꯥꯗꯤ ꯐꯖꯅ ꯁꯥꯗꯣꯔꯛꯂꯦ꯫ ꯀꯣꯏꯆꯠ ꯆꯠꯇꯨꯅ ꯀꯧꯏ, ꯈꯨꯝꯂꯛꯇꯦ꯫ ꯏꯃꯥꯗ ꯑꯃꯨꯛ ꯇꯥꯛꯂꯨꯏ꯫ ꯃꯤ ꯑꯌꯥꯝꯕ ꯏꯆꯠ ꯆꯠꯅꯔꯝꯃꯦ꯫ ꯏꯃꯥꯒ ꯏꯕꯥꯅꯤ ꯈꯟꯅꯈꯤ꯫ "ꯀ꯭ꯔꯤꯁꯅ, ꯅꯪ ꯃꯨꯅꯥꯁꯦ ꯃꯈꯨꯠ ꯁꯝꯗꯨꯅ ꯈꯔ ꯇꯞꯅ ꯆꯠꯂꯝꯒꯦꯔꯥ? ꯑꯩ ꯕꯕꯥ ꯑꯁ꯭ꯋꯥꯏ ꯐꯥꯎꯕꯗꯪ ꯌꯦꯡꯉꯛꯀꯦ꯫ ꯑꯁ꯭ꯋꯥꯏꯗ ꯂꯩꯕꯗꯤ ꯁꯨꯛꯌꯥ ꯌꯥꯗ꯭ꯔꯦ꯫ ꯑꯩꯅ ꯃꯨꯅꯥ ꯄꯨꯕꯗꯤ ꯉꯝꯃꯣꯏ꯫ ꯑꯩ ꯊꯤꯔꯛꯀꯦ, ꯅꯪ ꯆꯠꯂꯝꯃꯣ꯫ ꯑꯩꯈꯣꯏ ꯇꯥꯟꯈꯠꯂꯛꯀꯦ꯫" ꯄꯣꯠꯌꯣꯝ ꯃꯌꯥꯝꯗꯨ ꯄꯨꯔꯒ ꯏꯃꯥ ꯈꯔ ꯈꯔ ꯆꯠꯄ ꯍꯧꯈ꯭ꯔꯦ꯫ ꯌꯦꯡꯊꯣꯛꯈꯤꯕꯗ ꯃꯤ ꯈꯔꯅ ꯑꯁꯤꯕꯁꯤꯡꯗꯨ ꯐꯨꯝꯅꯅꯕ ꯍꯣꯠꯅꯕ ꯎꯏ꯫ ꯃꯨꯅꯥꯗꯨ ꯃꯕꯨꯛ ꯂꯥꯝꯗꯨꯅ ꯌꯥꯝꯅ ꯀꯞꯈꯤ꯫ ꯀꯞꯅ ꯀꯞꯅ ꯆꯠꯈꯤ꯫ ꯆꯦꯡꯒ ꯑꯂꯨ ꯑꯈꯥꯏꯕ ꯌꯥꯎꯕ ꯄꯥꯇ꯭ꯔ ꯃꯆꯥꯗꯨ ꯎꯈꯣꯡ ꯃꯆꯥꯗ ꯆꯦꯞꯅ ꯇꯨꯗꯨꯅ ꯂꯩꯍꯧꯏ꯫ ꯑꯩ ꯉꯥꯏꯍꯥꯛ ꯌꯦꯡꯂꯨꯏ꯫ ꯆꯠꯈꯤꯕ ꯏꯃꯥ ꯍꯣꯏꯔꯣꯝꯗ ꯑꯃꯨꯛꯇꯪ ꯌꯦꯡꯂꯨꯔꯒ ꯕꯕꯥ ꯊꯤꯕ ꯆꯠꯈꯤ꯫ ꯈꯔ ꯑꯃꯨꯛ ꯀꯨꯝꯊꯗꯨꯅ ꯀꯧꯔꯨꯏ꯫ ꯈꯣꯟꯊꯥꯡꯗꯃꯛ ꯌꯩꯔꯛꯈꯤ, ꯈꯨꯝꯂꯛꯈꯤꯗꯦ꯫ ꯈꯔ ꯃꯈꯥꯗ ꯏꯁꯤꯡ ꯏꯐꯨꯠ ꯑꯃꯒꯤ ꯃꯅꯥꯛꯇ ꯐꯤ ꯈꯔ ꯂꯩꯕ ꯎꯏ꯫ ꯌꯦꯡꯒꯦ ꯍꯥꯏꯗꯨꯅ ꯀꯨꯝꯊꯔꯨꯏ꯫ ꯈꯔ ꯀꯨꯝꯊꯔꯛꯄꯒꯤ ꯑꯗꯨꯗ ꯃꯤ ꯑꯁꯤꯕ ꯑꯅꯤꯈꯛ ꯍꯌꯤꯡ ꯋꯥ ꯋꯥ ꯏꯟꯗꯨꯅ ꯇꯥꯔꯝꯕ ꯊꯦꯡꯅꯕꯗꯒꯤ ꯀꯤꯗꯨꯅ ꯆꯦꯟꯈꯠꯂꯛꯈꯤ꯫ ꯍꯥꯟꯅꯒꯤ ꯃꯐꯝꯗꯨꯗ ꯑꯃꯨꯛ ꯂꯥꯛꯈꯤ꯫ ꯃꯤ ꯂꯩꯔꯝꯗ꯭ꯔꯦ꯫ ꯑꯃꯨꯛ ꯑꯅꯤꯔꯛ ꯂꯩ ꯂꯩꯗꯨꯅ ꯀꯧꯗꯨꯅ ꯌꯦꯡꯂꯝꯂꯒ ꯆꯠꯅꯈꯤꯕ ꯑꯗꯣꯝꯗ ꯆꯠꯄ ꯍꯧꯔꯦ꯫ ꯑꯣꯟꯊꯣꯛꯄ ꯍꯥꯏꯕꯗꯨꯅꯤ, ꯃꯨꯅꯥ, ꯑꯣꯟꯊꯣꯛꯄ꯫ ꯕꯕꯥꯗꯣ ꯑꯗꯨꯝ ꯊꯤꯕ ꯈꯪꯈꯤꯗ꯭ꯔꯦ꯫ ꯑꯗꯨꯝ ꯎꯅꯈꯤꯗ꯭ꯔꯦ꯫ ꯉꯁꯤ ꯐꯥꯎꯕ ꯎꯅꯗ꯭ꯔꯤ꯫ ꯎꯅꯕꯗꯤ ꯎꯅꯅꯤꯡꯂꯦ꯫ ꯌꯥꯝꯗ꯭ꯔꯕꯗ ꯑꯃꯨꯛꯇꯪꯗꯤ ꯎꯅꯅꯤꯡꯕꯅꯤ꯫ ꯏꯃꯥꯒ ꯃꯨꯅꯥꯒ ꯀꯟꯅ ꯇꯥꯟꯈꯠꯂꯤ꯫ ꯐꯅ ꯂꯥꯞꯅ ꯆꯠꯂꯕ ꯐꯥꯎꯕ ꯐꯪꯗꯦ꯫ ꯃꯔꯛꯇꯨꯗ ꯅꯣꯡ ꯑꯃꯨꯛ ꯆꯨꯔꯛꯈꯤ꯫ ꯀꯟꯕꯗꯤ ꯅꯠꯇꯦ꯫ ꯎꯈꯥ ꯑꯃꯗ ꯉꯥꯏꯍꯥꯛ ꯊꯨꯞꯂꯨꯏ꯫ ꯅꯝꯊꯤꯕ ꯃꯅꯝ ꯅꯝꯃꯤ ꯍꯥꯏꯗꯅ ꯌꯦꯡꯊꯣꯛꯈꯤꯕꯗ ꯃꯤ ꯑꯍꯨꯝ ꯃꯔꯤ ꯐꯩꯅ ꯌꯨꯡꯅ ꯇꯥꯗꯨꯅ ꯂꯩꯕ ꯎꯔꯛꯏ꯫ ꯑꯃꯨꯛ ꯇꯥꯟꯈꯠꯀꯦ ꯈꯟꯗꯨꯅ ꯈꯪꯆꯦꯟ ꯆꯦꯟꯕꯗ ꯅꯨꯡ ꯑꯃꯗ ꯈꯨꯗꯤ ꯊꯤꯗꯨꯅ ꯇꯨꯁꯤꯜꯂꯤ꯫ ꯌꯥꯜꯂꯤꯕ ꯄꯥꯏꯇꯨ ꯑꯗꯨꯗ ꯅꯟꯗꯨꯅ ꯇꯨꯁꯤꯟꯕꯗ ꯌꯥꯎꯔꯤꯕ ꯄꯣꯠ ꯑꯗꯨꯅ ꯊꯕꯥꯛꯇ ꯌꯨꯔꯛꯄꯒꯨꯝ ꯇꯧꯏ꯫ ꯀꯔꯤ ꯄꯣꯠ ꯑꯣꯏꯔꯕꯅꯣ ꯌꯦꯡꯗꯨꯝ ꯌꯦꯡꯒꯦ ꯈꯟꯗꯨꯅ ꯇꯥꯂꯛ ꯑꯗꯨꯗ ꯊꯣꯛꯇꯨꯅ ꯌꯦꯡꯂꯨꯏ꯫ ꯏꯃꯥꯅ ꯃꯔꯛ ꯃꯔꯛꯇ ꯀꯨꯝꯍꯩ ꯐꯤꯌꯣꯡꯗ ꯍꯦꯛ ꯍꯦꯛ ꯁꯤꯕ ꯁꯅꯥꯒꯤ ꯂꯤꯛ ꯀꯣꯟ ꯈꯨꯖꯤ ꯅꯨꯡꯖꯤ ꯑꯣꯏꯔꯝꯃꯤ꯫ ꯃꯤ ꯀꯣꯏꯔꯨꯛ ꯀꯣꯏꯔꯨꯛ ꯌꯦꯡꯂꯒ ꯁꯠ ꯅꯝꯁꯤꯜꯂꯒ ꯊꯣꯛ ꯌꯥꯟꯁꯤꯜꯂꯤ꯫ ꯐꯨꯛ ꯍꯧꯒꯠꯇꯨꯅ ꯑꯃꯨꯛ ꯆꯦꯟꯈꯠꯂꯤ꯫ ꯉꯥꯏꯍꯥꯛ ꯆꯦꯟꯈꯠꯄꯗ ꯆꯠꯂꯝꯃꯤꯕ ꯃꯤ ꯈꯔꯗꯨ ꯊꯦꯡꯅꯩ꯫ ꯑꯩꯈꯣꯏꯒ ꯅꯛꯅꯅ ꯄꯣꯊꯥꯃꯤꯟꯅꯕ ꯅꯨꯄꯥ ꯑꯗꯨꯗ ꯍꯪꯂꯨꯏ꯫ "ꯑꯉꯥꯡ ꯑꯃ ꯄꯝꯕ, ꯄꯣꯠꯌꯣꯝ ꯑꯃ ꯌꯥꯟꯕ ꯅꯨꯄꯤꯗꯨ ꯎꯕ꯭ꯔꯥ?" "ꯅꯃꯥꯗꯨꯔꯣ? ꯃꯥꯗꯤ ꯑꯉꯥꯡ ꯈꯣꯝ ꯄꯤꯊꯛ ꯇꯧꯕꯒꯤ ꯐꯝꯍꯧꯕꯅꯤꯅꯦ꯫" "ꯀꯗꯥꯏꯋꯥꯏꯗ? ꯑꯩꯗꯤ ꯊꯦꯡꯅꯔꯛꯇꯦꯅ꯫" "ꯅꯪꯅ ꯁꯨꯝ ꯂꯥꯛꯄꯗ ꯎ ꯑꯆꯧꯕ ꯑꯃ ꯇꯨꯕꯗꯨ ꯊꯦꯡꯅꯔꯝꯕ꯭ꯔꯥ? ꯃꯔꯥꯒ ꯃꯔꯨꯒꯗꯃꯛ ꯎꯕ, ꯃꯁꯥꯗꯤ ꯎꯗꯕꯗꯣ꯫" "ꯑꯣ, ꯑꯣ, ꯂꯩꯈꯣꯝ ꯊꯣꯛꯄ ꯃꯐꯝꯗꯣ?" "ꯑꯣ, ꯑꯗꯨꯋꯥꯏꯗ ꯍꯥꯏꯖꯤꯜꯍꯧꯕꯅꯤ꯫ ꯀꯧꯗꯨꯅ ꯌꯦꯡꯉꯨ꯫ ꯍꯥꯏ, ꯊꯨꯅ ꯂꯥꯛꯎ ꯍꯩ, ꯒꯥꯔꯤ ꯃꯌꯥꯝ ꯂꯩꯔꯦ ꯍꯥꯏꯕꯅꯤ, ꯑꯩꯈꯣꯏꯕꯨ ꯄꯨꯅꯅꯕ꯫" ꯑꯩ ꯍꯟꯗꯨꯅ ꯆꯦꯜꯂꯤ, ꯌꯦꯡꯅꯤꯡꯕꯅ ꯍꯦꯟꯃꯟꯈꯤꯕꯅ꯫ ꯎꯞꯊꯨ ꯎꯞꯊꯨꯅ ꯊꯦꯡꯈꯥꯡ ꯑꯅꯤꯔꯛ ꯇꯨꯈꯤꯕ꯫ ꯌꯧꯐꯥꯠꯇ꯭ꯔꯤꯉꯩꯗꯒꯤ ꯀꯧꯏ, "ꯏꯃꯥ, ꯏꯃꯥ, ꯃꯨꯟꯅꯥ" ꯍꯥꯏꯗꯅ ꯀꯧꯈꯤꯕꯅꯤ꯫ ꯃꯥꯏꯀꯩ ꯑꯣꯟ ꯑꯣꯟꯗꯨꯅ ꯀꯧꯏ꯫ ꯈꯨꯝꯂꯛꯇꯦ꯫ ꯈꯔ ꯈꯔ ꯆꯪꯁꯤꯜꯂꯒ ꯌꯦꯡꯈꯤ, ꯀꯧꯈꯤ꯫ "ꯕꯕꯥ, ꯕꯕꯥ, ꯏꯃꯥ, ꯏꯃꯥ" ꯍꯥꯏꯗꯅ ꯀꯧꯖꯕꯅꯤ꯫ ꯈꯣꯟꯊꯥꯡ ꯐꯥꯎꯕ ꯌꯩꯈꯤꯗ꯭ꯔꯦ꯫ ꯀꯥꯏꯔꯕ ꯈꯨꯔꯥꯏꯗꯒꯤ ꯆꯦꯟꯊꯔꯛꯄ ꯏ ꯐꯥꯎꯕ ꯇꯩꯊꯣꯛꯄ ꯅꯪꯗꯅ ꯆꯦꯜꯂꯛꯄꯅꯤ꯫ ꯅꯤꯡꯕ ꯀꯥꯏꯔꯛꯂꯦ꯫ ꯀꯧꯕ ꯉꯝꯁꯤꯜꯂꯛꯇ꯭ꯔꯦ꯫ ꯍꯧꯅ ꯍꯧꯅ ꯀꯞꯅꯤꯡꯂꯛꯂꯦ꯫ ꯀꯞꯄꯁꯨ ꯍꯧꯔꯨꯔꯦ꯫ ꯑꯗꯨꯕꯨ ꯏꯁꯣꯔ ꯂꯩꯇꯕꯒꯗꯤ ꯅꯠꯇꯦꯀꯣ, ꯃꯨꯟꯅꯥ? ꯏꯁꯣꯔ ꯂꯩꯕ ꯖꯥꯠꯅꯤ꯫ ꯃꯇꯥꯡ ꯑꯗꯨꯗ ꯅꯛꯂꯞ ꯇꯧꯕ ꯃꯐꯝ ꯑꯗꯨꯋꯥꯏꯗꯒꯤ ꯄꯤꯛꯂꯕ ꯑꯉꯥꯡꯒꯤ ꯈꯣꯟꯖꯦꯜꯗ "ꯗꯥ" ꯍꯥꯏꯅ ꯀꯧꯔꯛꯈꯤ꯫ ꯑꯩ ꯃꯤꯠ ꯅꯥ ꯈꯪꯁꯤꯡ ꯁꯤꯡꯉꯤ꯫ ꯐꯝꯊꯒꯦ ꯇꯧꯔꯝꯕꯗꯒꯤ ꯁꯠ ꯇꯤꯡꯈꯠꯂꯤ꯫ ꯀꯧꯏ, "ꯃꯨꯟꯅꯥ!" ꯈꯨꯝꯕꯗꯧꯅ ꯇꯥꯔꯛꯈꯤ, "ꯗꯥ!" ꯃꯨꯟꯅꯥꯅꯤ, ꯃꯨꯟꯅꯥ! ꯃꯨꯟꯅꯥꯒꯤ ꯃꯈꯣꯜꯅꯤ꯫ ꯑꯩꯅ ꯂꯛꯅꯕ ꯏꯃꯥꯅ ꯀꯧꯕ ꯃꯇꯥꯡꯗ ꯃꯥꯅ ꯍꯦꯛ ꯍꯦꯛ ꯉꯥꯡꯕꯅꯤ, "ꯗꯥ, ꯗꯗꯥ!" ꯑꯃꯨꯛꯀ ꯀꯧꯈꯤ꯫ ꯑꯗꯨꯕꯨ ꯈꯨꯝꯗꯤ ꯈꯨꯝꯂꯛꯈꯤꯗ꯭ꯔꯦ꯫ ꯁ꯭ꯔꯣꯠ ꯁ꯭ꯔꯣꯠ ꯂꯥꯎꯕꯒꯤ ꯑꯈꯟꯅꯕ ꯃꯈꯣꯜ ꯑꯃ ꯖꯪꯒꯜꯒꯤ ꯎꯅꯥ ꯋꯥꯅꯥ ꯃꯔꯛ ꯑꯗꯨꯗ ꯇꯥꯔꯛꯈꯤ꯫ ꯃꯥꯏꯀꯩ ꯑꯗꯣꯝꯗ ꯈꯖꯤꯛꯇꯪ ꯀꯨꯝꯊꯔꯒ ꯌꯦꯡꯂꯨꯏ꯫ ꯂꯩꯔꯝꯃꯤ, ꯎꯔꯦ, ꯃꯈꯣꯏ ꯑꯅꯤꯃꯛ ꯂꯩꯔꯦ꯫ ꯄꯪꯊꯥꯞ ꯊꯥꯞꯄ ꯅꯠꯇꯦ, ꯑꯃꯨꯛꯇꯪ ꯆꯣꯡꯊꯕꯗ ꯌꯧꯕ ꯖꯥꯠꯅꯤ꯫ ꯆꯣꯡꯊꯕꯁꯨ ꯌꯥꯕ ꯖꯥꯠꯅꯤ꯫ ꯎꯖꯥꯎ ꯑꯀꯪꯕ ꯑꯃꯗꯒꯤ ꯂꯩꯇꯦꯝ ꯃꯥꯟꯅꯕ ꯂꯩꯃꯥꯏ ꯑꯃꯗꯅꯤ꯫ ꯏꯃꯥꯅ ꯄꯣꯠꯌꯣꯝ ꯑꯅꯤꯒꯤ ꯃꯣꯟꯅ ꯀꯨꯇꯛ ꯇꯧꯕ ꯃꯐꯝ ꯑꯗꯨꯗ ꯍꯤꯞꯄ, ꯃꯔꯛ ꯐꯝꯕ ꯃꯔꯛ ꯑꯅꯤꯒꯤ ꯉꯥꯏꯍꯥꯛ ꯁꯥꯡꯗꯣꯛꯄ ꯃꯑꯣꯡꯗ ꯉꯥꯊꯔꯤ꯫ ꯃꯨꯅꯥꯅ ꯐꯤ ꯇꯪꯈꯥꯏ ꯇꯥꯈꯠꯂꯕ ꯏꯃꯥꯒꯤ ꯈꯣꯝꯂꯥꯡ ꯅꯥꯝꯃꯗ ꯃꯃꯥꯏꯅ ꯁꯨꯔꯨ ꯁꯨꯔꯨ ꯅꯩꯗꯨꯅ ꯊꯛꯂꯤ꯫ ꯅꯥꯝꯃꯗꯅ ꯃꯈꯨꯠ ꯅꯥꯝꯃ ꯊꯝꯂꯤ꯫ ꯅꯨꯡꯁꯥ ꯅꯤꯡꯊꯤꯅ ꯐꯪꯕ ꯃꯐꯝꯅꯤ꯫ ꯑꯆꯣꯠꯄ ꯃꯔꯛꯇ ꯅꯨꯡꯉꯥꯏꯅ ꯃꯅꯤꯡ ꯇꯝꯅ ꯁꯥꯟꯅ ꯁꯥꯟꯅꯅ ꯊꯛꯆꯔꯤ꯫ ꯖꯒꯠ ꯄꯨꯝꯅꯃꯛ ꯀꯥꯎꯊꯣꯛꯇꯨꯅ ꯉꯥꯏꯍꯥꯛ ꯌꯦꯡꯗꯨꯅ ꯅꯨꯡꯉꯥꯏꯔꯨꯔꯦ꯫ ꯃꯨꯅꯥ ꯅꯨꯡꯉꯥꯏꯈꯤ꯫ ꯄꯤ ꯑꯇꯠꯄ ꯂꯩꯇꯅ ꯁꯤꯟꯊꯕ ꯃꯈꯩ ꯅꯨꯡꯉꯥꯏꯈꯤ꯫ ꯀꯨꯏꯕꯗꯤ ꯅꯠꯇꯦ꯫ ꯑꯗꯨꯗꯒꯤꯗꯤ ꯑꯩ ꯈꯪꯅꯤꯡ ꯅꯤꯡꯁꯤꯡꯂꯛꯄꯗꯧꯅ ꯇꯧꯔꯛꯇꯨꯅ ꯆꯣꯡꯁꯤꯜꯂꯒꯦ ꯇꯧꯔꯛꯄꯒꯤ ꯑꯗꯨꯗ ꯀꯅꯥꯅꯣ ꯑꯃꯅ ꯏꯁꯥꯒꯟ ꯑꯅꯤꯁꯤ ꯇꯥꯞ ꯄꯥꯏꯗꯨꯅ ꯈꯥꯝꯃꯒ ꯆꯤꯡꯈꯠꯂꯦ꯫ ꯍꯟꯅ ꯌꯦꯡꯈꯤꯕꯗ ꯈꯥꯡ ꯇꯨꯄꯤ ꯎꯞꯄ, ꯃꯆꯤꯟ ꯐꯤ ꯑꯉꯧꯕꯅ ꯌꯦꯠꯁꯤꯟ ꯀꯨꯞꯁꯤꯟꯕ ꯃꯤꯑꯣꯏ ꯑꯅꯤꯈꯛ ꯂꯦꯞꯇꯨꯅ ꯂꯩꯔꯝꯃꯤ꯫ ꯑꯩ ꯈꯪꯄꯥ ꯄꯥꯈꯠꯂꯦ꯫ ꯈꯪꯆꯣꯡ ꯆꯣꯡꯊꯕ ꯑꯣꯏꯅ ꯍꯨꯜꯂꯦ꯫ ꯃꯈꯣꯏ ꯑꯅꯤꯅ ꯈꯪꯐꯥ ꯐꯥꯗꯨꯅ ꯈꯪꯌꯥꯟ ꯌꯥꯜꯂꯦ꯫ ꯑꯩ ꯃꯔꯛꯇ ꯉꯥꯏꯍꯥꯛ ꯐ꯭ꯔꯪ ꯐ꯭ꯔꯪ ꯀꯥꯎꯗꯨꯅ ꯂꯩꯈꯤ꯫ ꯏꯃꯥ, ꯏꯃꯥ ꯍꯥꯏꯗꯨꯅ, ꯃꯨꯅꯥ, ꯃꯨꯅꯥ ꯍꯥꯏꯗꯨꯅ ꯀꯧꯔꯨꯏ꯫ ꯈꯨꯝꯂꯛꯈꯤꯗꯦ꯫ ꯍꯪꯒꯠꯅ ꯐꯥꯎꯕ ꯌꯦꯡꯂꯛꯈꯤꯗꯦ꯫ ꯃꯈꯨꯠ ꯅꯥꯝꯃꯅ ꯃꯀꯣꯛ ꯃꯌꯥꯒꯤ ꯄꯣꯠꯌꯣꯝ ꯃꯊꯛꯇ, ꯅꯥꯝꯃꯅ ꯃꯨꯅꯥꯒꯤ ꯄꯨꯡꯂꯨꯞ ꯂꯨꯞꯂꯕ ꯆꯣꯠꯍꯧꯔꯕ ꯃꯈ꯭ꯋꯥꯡ ꯃꯄꯥꯗ ꯊꯝꯗꯨꯅ ꯂꯩꯍꯧꯏ꯫ ꯑꯩꯕꯨꯅ ꯃꯈꯣꯏ ꯑꯅꯤꯅ ꯁ꯭ꯔꯣ ꯁ꯭ꯔꯣ ꯂꯥꯛꯇꯨꯅ ꯆꯤꯡꯗꯨꯅ ꯄꯨꯈꯤ꯫ ꯆꯤꯡ ꯆꯤꯡꯗꯨꯅ ꯍꯧꯅ ꯀꯧꯈꯤ ꯑꯩꯅ, "ꯏꯃꯥ ꯃꯨꯟꯅꯥ!" ꯋꯥꯔꯤ ꯂꯤꯅ ꯂꯤꯅ ꯋꯥꯔꯤꯒꯤ ꯋꯥꯡꯃꯗ ꯑꯁꯦꯡꯕ ꯄꯨꯟꯁꯤꯒ ꯍꯛꯊꯦꯡꯅꯔꯨꯔꯕ ꯇꯥ ꯀ꯭ꯔꯤꯁꯅꯣꯅ ꯍꯧꯔꯞ ꯀꯧꯔꯛꯈꯤ, "ꯃꯨꯟꯅꯥ!" ꯊꯦꯡꯃꯜꯂꯗꯅ ꯑꯩꯕꯨ ꯂꯧꯕ ꯂꯥꯛꯄ ꯃꯔꯛꯀꯤ ꯋꯥꯔꯤꯗꯒꯤ ꯅꯨꯡꯉꯥꯏꯅ ꯇꯥꯕ ꯑꯗꯨꯝ ꯌꯥꯎꯁꯤꯜꯂꯕ ꯈꯨꯔꯥꯇꯣꯟ ꯏꯕꯥꯅꯤ ꯃꯤꯠ ꯅꯥ ꯈꯪꯁꯤꯡ ꯁꯤꯡꯕꯗꯧꯅ ꯌꯦꯡꯅꯩ꯫ ꯇꯥ ꯀ꯭ꯔꯤꯁꯅꯣ ꯑꯩꯈꯣꯏꯗ ꯌꯦꯡꯂꯒ ꯄꯤꯔꯥꯡ ꯃꯔꯛꯇ ꯃꯣꯃꯣꯟ ꯇꯧꯔꯛꯈꯤ꯫ ꯃꯣꯃꯣꯟ ꯇꯧꯗꯨꯅ ꯂꯩꯍꯧꯏ꯫ ꯍꯟꯃꯤꯟꯅꯔꯛꯄ ꯃꯇꯥꯡꯗ ꯈꯨꯔꯥꯇꯣꯟꯅ ꯋꯥꯔꯤ ꯑꯃ ꯁꯥꯔꯨꯔꯕ ꯃꯇꯨꯡꯗ ꯍꯪꯂꯛꯄꯗ ꯑꯩꯅ ꯍꯥꯏꯈꯤ, "ꯈꯨꯔꯥꯇꯣꯟ, ꯃꯥꯒꯤꯁꯤ ꯌꯥꯔꯔꯣꯏ, ꯀꯥꯟꯅꯔꯔꯣꯏ꯫ ꯆꯈꯥꯎ ꯌꯥꯗ꯭ꯔꯦ, ꯂꯤꯚꯔ ꯂꯣꯏꯁꯤꯜꯂꯦ, ꯀꯤꯗꯅꯤꯁꯨ ꯌꯥꯔꯝꯃꯔꯣꯏ꯫ ꯂꯥꯏꯅꯥꯁꯨ ꯑꯔꯨ ꯑꯔꯨꯕꯅꯤ, ꯑꯃꯅꯤꯗ ꯅꯠꯇ꯭ꯔꯦꯗꯣ꯫ ꯑꯗꯨꯕꯨ ꯏꯕꯨꯡꯉꯣ, ꯃꯈꯣꯏ ꯑꯥꯗ ꯀꯗꯥꯏꯗꯅꯣ ꯑꯃ ꯄꯨꯗꯨꯅ ꯌꯦꯡꯍꯜꯂꯁꯤꯔꯣ?" "ꯈꯨꯔꯥꯇꯣꯟ, ꯄꯩꯁꯥ ꯇꯤꯡꯂꯒ ꯇꯣꯛꯅꯕꯅꯤ꯫ ꯃꯇꯝ ꯈꯔ ꯂꯩꯕꯁꯦ ꯈꯔ ꯅꯨꯡꯉꯥꯏꯅ, ꯃꯊ꯭ꯋꯥꯏ ꯅꯨꯡꯉꯥꯏꯅ ꯂꯩꯕ ꯌꯥꯅꯕ ꯇꯧꯕꯤꯕ ꯌꯥꯕ꯭ꯔꯥ ꯌꯦꯡꯕꯅ ꯐꯔꯅꯤ꯫" "ꯏꯕꯨꯡꯉꯣ, ꯄꯩꯁꯥꯕꯨꯗꯤ ꯃꯥꯒꯤ ꯑꯩꯉꯣꯟꯗ ꯊꯝꯃꯤꯌꯦ꯫ ꯀꯨꯏꯔꯦ ꯃꯥꯅ ꯊꯥ ꯈꯨꯗꯤꯡꯒꯤ ꯃꯥꯒꯤ ꯀꯔꯃ ꯅꯨꯡꯃꯒꯤꯅꯤ ꯍꯥꯏꯗꯅ ꯊꯝꯃꯛꯏꯕꯁꯦ꯫ ꯕꯦꯡꯛꯇ ꯊꯝꯕꯤꯔꯤ꯫ ꯐꯅ ꯌꯥꯝꯃꯩꯅꯤ, 20,000-30,000ꯃꯨꯛ ꯁꯨꯔꯛꯑꯝꯃꯅꯤ꯫ ꯑꯩ ꯄꯨꯕꯤꯔꯨꯒꯦ꯫ ꯅꯈꯣꯏꯅ ꯏꯊꯣꯛ ꯏꯁꯤꯟ ꯇꯧꯔꯒ ꯈꯔ ꯐꯕ ꯑꯃꯗ ꯄꯨꯔꯁꯤꯔꯥ ꯍꯥꯏꯕ?" "ꯈꯨꯔꯥꯇꯣꯟ, ꯇꯣꯛꯂꯁꯤꯗ꯫ ꯑꯗꯨꯒꯤ ꯁꯔꯨꯛꯄꯨꯗꯤ ꯃꯐꯝ ꯆꯥꯕ, ꯃꯇꯥ ꯆꯥꯕ ꯑꯃꯗ ꯃꯥꯒꯤ ꯃꯃꯤꯡꯗ ꯗꯥꯟ ꯇꯧꯕꯤꯕ ꯅꯠꯇ꯭ꯔꯒꯅ ꯍꯌꯦꯡꯋꯥꯏ ꯃꯇꯥꯡ ꯂꯥꯛꯂꯕ ꯀꯥꯟꯗ ꯃꯈꯣꯏ ꯃꯔꯤꯃꯛꯀꯤ ꯁꯣꯔꯥꯠ ꯁꯣꯟꯕꯤꯕ ꯑꯃ ꯃꯁꯣꯝꯗ ꯈꯟꯅꯕꯅ ꯐꯗꯧꯕ ꯃꯥꯜꯂꯦ, ꯈꯨꯔꯥꯇꯣꯟ꯫ ꯆꯍꯤꯗꯤ ꯑꯩꯈꯣꯏꯒꯤ ꯂꯩꯕꯥꯛꯀꯤ ꯑꯣꯏꯅꯗꯤ ꯑꯣꯈꯥꯛ ꯌꯥꯝꯁꯤꯜꯂꯛꯂꯦ꯫ ꯌꯥꯝꯃ ꯌꯥꯝꯃꯒ ꯋꯥꯕ, ꯋꯥꯅꯕ ꯑꯁꯨꯝ ꯑꯁꯨꯝ ꯍꯦꯟꯒꯠꯂꯛꯀꯗꯕꯅꯤ꯫ ꯑꯗꯨꯗꯒꯤꯗꯤ ꯑꯃꯨꯛꯁꯨ ꯃꯥꯒꯤꯅꯤ ꯍꯥꯏꯗꯅ ꯆꯞ ꯍꯦꯛ ꯂꯦꯞꯄꯤꯒꯗꯕꯁꯨ ꯂꯩꯔꯛꯂꯣꯏꯗꯕ꯫ ꯑꯁꯦꯡꯕ ꯃꯆꯥ ꯑꯃꯇꯪ ꯂꯩꯖꯔꯕꯗꯤ ꯐꯒꯗꯧꯕ꯫" ꯃꯊꯪꯒꯤ ꯅꯨꯃꯤꯠꯇ ꯂꯥꯌꯦꯡꯁꯪꯗꯒꯤ ꯆꯥꯛ ꯆꯥꯕ ꯍꯜꯂꯛꯄꯗ ꯑꯩꯈꯣꯏꯒꯤ ꯕꯣꯏ ꯃꯃꯥꯅ ꯇꯥꯛꯂꯛꯏ, "ꯌꯦꯡꯉꯨ, ꯃꯈꯣꯏ ꯇꯥ ꯀ꯭ꯔꯤꯁꯅꯣꯗꯣ ꯂꯩꯇ꯭ꯔꯦꯗꯣ꯫ ꯈꯜꯂꯨꯏ, ꯑꯗꯨꯛ ꯊꯨꯒꯅꯤ ꯍꯥꯏꯕꯗꯤ ꯑꯩꯁꯨ ꯊꯥꯖꯗꯕꯅꯤ꯫ ꯑꯃꯨꯛꯁꯨ ꯈꯜꯂꯨꯏ, ꯆꯠꯈꯤꯕꯅꯁꯨ ꯐꯔꯦꯗ꯫"